ꯁꯤꯒꯤ ꯏꯁꯩꯁꯦ, ꯅꯍꯥꯔꯣꯜꯁꯤꯡ ꯃꯇꯝ ꯆꯥꯔꯤꯉꯩꯗ ꯅꯣꯏꯅ ꯐꯣꯡꯗꯣꯛꯅꯤꯡꯕ ꯐꯣꯡꯗꯣꯛꯍꯧꯀꯣ꯫ ꯍꯅꯨꯔꯀꯥꯟꯗ ꯐꯣꯡꯗꯣꯛ ꯌꯥꯗꯕꯅꯤ, ꯑꯔꯦꯝꯕ ꯇꯥꯗꯣꯏꯅꯤ꯫ ꯌꯦꯡꯖꯔꯒ ꯄꯦꯟꯖꯩ ꯊꯃꯣꯏꯅ, ꯐꯣꯡꯉꯝꯗ꯭ꯔꯕꯁꯨ ꯋꯥꯍꯩꯅ, ꯃꯤꯠꯀ ꯃꯤꯠꯀ ꯆꯥꯟꯅꯕ ꯊꯃꯣꯏ ꯃꯥꯅ ꯄꯥꯝꯖꯔꯤ, ꯃꯤꯠꯀ ꯃꯤꯠꯀ ꯆꯥꯟꯅꯕ ꯊꯃꯣꯏ ꯃꯥꯅ ꯄꯥꯝꯖꯔꯤ, ꯌꯦꯡꯖꯔꯒ ꯄꯦꯟꯖꯩ ꯊꯃꯣꯏꯅ, ꯐꯣꯡꯉꯝꯗ꯭ꯔꯕꯁꯨ ꯋꯥꯍꯩꯅ꯫ ꯃꯤꯠꯀ ꯃꯤꯠꯀ ꯆꯥꯟꯅꯕ ꯊꯃꯣꯏ ꯃꯥꯅ ꯄꯥꯝꯖꯔꯤ, ꯃꯤꯠꯀ ꯃꯤꯠꯀ ꯆꯥꯟꯅꯕ ꯊꯃꯣꯏ ꯃꯥꯅ ꯄꯥꯝꯖꯔꯤ, ꯌꯦꯡꯖꯔꯒ ꯄꯦꯟꯖꯩ ꯊꯃꯣꯏꯅ꯫ ꯅꯣꯡꯃ ꯐꯣꯡꯗꯣꯛꯀꯦ ꯈꯟꯖꯕ, ꯑꯩꯒꯤ ꯊꯃꯣꯏꯗ ꯂꯩꯖꯕ, ꯅꯣꯡꯃ ꯐꯣꯡꯗꯣꯛꯀꯦ ꯈꯟꯖꯕ, ꯑꯩꯒꯤ ꯊꯃꯣꯏꯗ ꯂꯩꯖꯕ, ꯍꯥꯏꯉꯝꯗꯅ ꯍꯟꯖꯕ ꯑꯩꯅ, ꯍꯥꯏꯉꯝꯗꯅ ꯍꯟꯖꯕ ꯑꯩꯅ, ꯈꯪꯂꯔꯣꯏ ꯁꯤꯒꯤ ꯃꯍꯥꯛꯀꯤ, ꯈꯪꯂꯔꯣꯏ ꯁꯤꯒꯤ ꯃꯍꯥꯛꯀꯤ, ꯌꯦꯡꯖꯔꯒ ꯄꯦꯟꯖꯩ ꯊꯃꯣꯏꯅ, ꯐꯣꯡꯉꯝꯗ꯭ꯔꯕꯁꯨ ꯋꯥꯍꯩꯅ, ꯃꯤꯠꯀ ꯃꯤꯠꯀ ꯆꯥꯟꯅꯕ ꯊꯃꯣꯏ ꯃꯥꯅ ꯄꯥꯝꯖꯔꯤ, ꯃꯤꯠꯀ ꯃꯤꯠꯀ ꯆꯥꯟꯅꯕ ꯊꯃꯣꯏ ꯃꯥꯅ ꯄꯥꯝꯖꯔꯤ, ꯌꯦꯡꯖꯔ ꯎꯔꯒ ꯄꯦꯟꯖꯩ ꯊꯃꯣꯏꯅ꯫ ꯀꯥꯟꯅꯗ꯭ꯔꯕ ꯑꯩꯒꯤ ꯋꯥꯈꯜꯅꯤ, ꯑꯔꯦꯝꯕ ꯑꯩꯒꯤ ꯋꯥꯈꯜꯅꯤ, ꯀꯥꯟꯅꯗ꯭ꯔꯕ ꯑꯩꯒꯤ ꯋꯥꯈꯜꯅꯤ, ꯑꯔꯦꯝꯕ ꯑꯩꯒꯤ ꯑꯥꯁꯥꯅꯤ, ꯐꯪꯂꯔꯣꯏ ꯍꯟꯗꯛ ꯃꯄꯣꯛꯀꯤ, ꯐꯪꯂꯔꯣꯏ ꯍꯟꯗꯛ ꯃꯄꯣꯛꯀꯤ, ꯅꯤꯡꯖꯕ ꯑꯥꯁꯥ ꯀꯥꯏꯔꯅꯤ, ꯅꯤꯡꯖꯕ ꯑꯥꯁꯥ ꯀꯥꯏꯔꯅꯤ꯫ ꯌꯦꯡꯖꯔꯒ ꯄꯦꯟꯖꯩ ꯊꯃꯣꯏꯅ, ꯐꯣꯡꯉꯝꯗ꯭ꯔꯕꯁꯨ ꯋꯥꯍꯩꯅ, ꯃꯤꯠꯀ ꯃꯤꯠꯀ ꯆꯥꯟꯅꯕ ꯊꯃꯣꯏ ꯃꯥꯅ ꯄꯥꯝꯖꯔꯤ, ꯃꯤꯠꯀ ꯃꯤꯠꯀ ꯆꯥꯟꯅꯕ ꯊꯃꯣꯏ ꯃꯥꯅ ꯄꯥꯝꯖꯔꯤ꯫ ꯌꯦꯡꯖꯔꯒ ꯄꯦꯟꯖꯩ ꯊꯃꯣꯏꯅ, ꯌꯦꯡꯖꯔꯒ ꯄꯦꯟꯖꯩ ꯊꯃꯣꯏꯅ꯫ Thank you, thank you. Thank you so much, ꯇꯥꯃꯣ꯫ ꯑꯩ ꯉꯁꯤꯒꯤ ꯏꯚꯦꯟꯠꯁꯦ ꯌꯥꯝ ꯏꯚꯦꯟꯠꯐꯨꯜ ꯑꯣꯏ꯫ ꯑꯩꯈꯣꯏ ꯉꯁꯥꯏ ꯀꯂꯥꯀꯥꯔꯁꯦ ꯂꯣꯏꯈ꯭ꯔꯦꯅ ꯈꯟꯕꯅꯦ, ꯑꯗꯨꯕꯨ ꯀꯂꯥꯀꯥꯔ ꯑꯃ ꯍꯧꯖꯤꯛ ꯌꯥꯝ ꯂꯦꯡꯗꯅ ꯂꯩꯕꯤꯔꯝꯕꯁꯦ ꯑꯩꯈꯣꯏ ꯌꯥꯝ ꯅꯨꯡꯉꯥꯏ꯫ ꯑꯩꯈꯣꯏ ꯏꯃꯥꯒꯤꯁꯨ ꯌꯥꯝ ꯅꯨꯡꯉꯥꯏꯈꯤꯀꯣ꯫ ꯑꯩꯈꯣꯏ ꯇꯥꯃꯣ ꯕꯤꯖꯣꯏ ꯀꯣꯏꯖꯝꯗꯒꯤ ꯍꯧꯖꯒꯦ꯫ ꯇꯥꯃꯣ, ꯌꯥꯝ ꯅꯍꯥ ꯑꯣꯏꯅ ꯄꯥꯋꯔ ꯐꯖꯅ ꯄꯥꯏꯔꯨꯔꯦ, ꯃꯤꯅꯤꯁꯇꯔ ꯑꯣꯏꯈ꯭ꯔꯦ ꯌꯥꯝ ꯅꯍꯥ ꯑꯣꯏꯅ, ꯑꯗꯨꯒ ꯌꯥꯝ ꯄꯣꯄꯨꯂꯔꯁꯨ ꯑꯣꯏꯈꯤ ꯃꯇꯝ ꯑꯃꯗ ꯇꯥꯃꯣ꯫ ꯍꯧꯖꯤꯛꯁꯤ ꯑꯦꯛꯇꯤꯚ ꯄꯣꯂꯤꯇꯤꯛꯁꯇꯒꯤ ꯍꯧꯖꯤꯛ ꯄꯦꯁꯤꯚ ꯄꯣꯂꯤꯇꯤꯛꯁ ꯍꯥꯏꯒꯗ꯭ꯔꯥ, ꯅꯠꯇ꯭ꯔꯒꯅ ꯄꯣꯂꯤꯇꯤꯛꯁꯇꯒꯤ ꯈꯤꯇꯪ ꯊꯥꯞꯇꯣꯛꯑꯒ ꯂꯩꯕ ꯃꯇꯝ ꯑꯅꯤꯁꯤꯒꯤ ꯂꯥꯏꯐꯁꯤ ꯇꯥꯃꯣ ꯀꯃꯥꯏꯅ ꯌꯦꯡꯉꯦ? ꯈꯦꯠꯅꯕꯁꯤ ꯀꯃꯥꯏꯅ ꯂꯩ? ꯃꯤꯔꯥꯖ, ꯑꯩꯒꯤ ꯐꯦꯃꯤꯂꯤꯁꯤ ꯄꯣꯂꯤꯇꯤꯀꯦꯜ ꯐꯦꯃꯤꯂꯤ ꯅꯠꯇꯦ꯫ ꯑꯗ ꯑꯩꯗꯤ ꯄꯣꯂꯤꯇꯤꯛꯁ ꯍꯥꯏꯕꯁꯤ ꯀꯌꯥꯁꯨ ꯇꯧꯔꯛꯇꯦ꯫ ꯑꯗ ꯑꯩꯒꯤꯗꯤ ꯀꯩꯅꯣꯅꯦ, ꯑꯌꯥꯝꯕꯅ ꯑꯩ ꯖꯔꯅꯦꯂꯤꯁ ꯑꯣꯏꯅ ꯍꯧꯔꯛꯄꯅꯤ꯫ ꯃꯇꯝꯗꯨꯗ ꯃꯅꯤꯄꯨꯔꯒꯤ ꯏꯔꯥꯡꯁꯤ ꯌꯥꯝ ꯐꯠꯇꯕ, ꯑꯗ ꯑꯩꯒꯤ ꯄ꯭ꯔꯣꯐꯦꯁꯟꯗꯨꯒꯤ ꯃꯇꯨꯡ ꯏꯟꯅ ꯑꯥꯔꯃꯤ, ꯑꯗꯒꯤ CP ꯍꯥꯏꯗ꯭ꯔꯥ, ꯁꯦꯟꯇ꯭ꯔꯦꯜ ꯐꯣꯔꯁꯦꯁ ꯃꯌꯥꯝ, ꯑꯗꯒꯤ ꯄꯨꯂꯤꯁ ꯃꯌꯥꯝꯁꯦ, ꯑꯗꯨ ꯑꯩꯒ ꯑꯗꯨꯝ ꯇꯤꯟꯅꯕ ꯄꯥꯎꯃꯤ ꯑꯣꯏꯕꯅꯤꯅ ꯂꯣꯏ ꯇꯤꯟꯅꯔꯦꯀꯣ꯫ ꯇꯤꯟꯅꯕꯅꯤꯅ ꯑꯩꯅ ꯍꯥꯏꯕꯁꯤ ꯃꯣꯏꯅ ꯇꯥꯕ, ꯍꯥꯏꯕꯗꯤ ꯔꯤꯀ꯭ꯋꯦꯁ ꯇꯧꯕ ꯃꯇꯝꯗ ꯑꯗꯨꯝ ꯌꯥꯕ, ꯃꯔꯝꯗꯤ ꯃꯤꯁꯦ ꯌꯥꯝ ꯇꯣꯏꯅ ꯐꯥꯕꯅꯤꯅ ꯑꯩꯅ ꯑꯣꯜꯋꯦꯁ ꯑꯌꯥꯝꯕ ꯀꯟꯇꯦꯛ ꯇꯧꯋꯤ꯫ ꯑꯩꯁꯦ ꯍꯧꯔꯛꯄꯗꯨꯒꯤ ꯋꯥꯔꯤꯅꯤ ꯑꯩꯅ ꯂꯤꯔꯤꯁꯦ, ꯀꯃꯥꯏꯅ ꯇꯧꯅ ꯄꯣꯂꯤꯇꯤꯛꯁ ꯆꯪꯈꯤꯅꯣ ꯍꯥꯏꯕꯗꯣ꯫ ꯑꯗꯣ ꯃꯊꯪ ꯃꯊꯪ ꯇꯧꯕꯗꯩꯗꯤ ꯑꯩꯅ ꯍꯥꯏꯕꯁꯦ ꯁꯨꯝ ꯃꯣꯏ ꯌꯥꯝ ꯇꯥꯕꯤꯕ ꯍꯥꯏꯇꯥꯔꯦ꯫ ꯑꯗꯨꯝ ꯃꯤꯁꯦ ꯑꯗꯨꯝ ꯑꯩꯅ ꯍꯦꯛ ꯍꯥꯏꯀꯥꯟꯗ ꯃꯣꯏꯅ ꯑꯩꯒꯤ ꯔꯤꯀ꯭ꯋꯦꯁꯇꯣ ꯍꯦꯛ ꯌꯥꯔꯛꯄ꯫ ꯑꯗꯩ ꯑꯩꯅꯁꯨ ꯄ꯭ꯔꯣꯃꯤꯁ ꯇꯧꯋꯤ, ꯀꯔꯤꯒꯨꯝꯕ ꯑꯉꯥꯡꯁꯦ ꯊꯥꯗꯣꯛꯄ ꯃꯇꯝꯗ ꯅꯦꯛꯁ ꯑꯃꯨꯛ ꯍꯟꯅ ꯌꯥꯎꯍꯜꯂꯣꯏ ꯍꯥꯏ꯫ ꯑꯗꯣ ꯂꯥꯏꯕꯛ ꯐꯕꯅ ꯑꯩꯅ ꯊꯥꯗꯣꯛꯈꯤꯕ ꯑꯉꯥꯡ ꯃꯌꯥꯝꯁꯦ ꯑꯃꯨꯛ ꯍꯟꯅ ꯌꯥꯎꯗꯦꯕ꯫ ꯑꯗꯨꯅ ꯃꯣꯏꯅ ꯑꯩꯉꯣꯟꯗ ꯇ꯭ꯔꯁ ꯑꯃ ꯂꯩꯕ꯫ ꯑꯗꯩꯗꯤ ꯑꯩꯈꯣꯏ ꯀꯦꯟꯗ꯭ꯔꯒꯤ MLAꯁꯤ ꯍꯨꯟꯗꯣꯛꯑꯒ ꯑꯩꯈꯣꯏ ꯌꯨꯝꯗ ꯂꯥꯛꯑꯦ꯫ ꯃꯤ ꯊꯥꯗꯣꯛꯄꯒꯤ ꯊꯕꯛꯁꯦ, ꯑꯥꯔꯃꯤꯗꯒꯤ ꯊꯥꯗꯣꯛꯄ, RCI ꯊꯥꯗꯣꯛꯄꯁꯦ ꯍꯦꯛꯇ ꯂꯣꯏ ꯂꯥꯛꯑꯦ꯫ ꯑꯗꯒꯤ MLA ꯃꯁꯥꯃꯛꯁꯨ ꯂꯥꯛꯑꯦ ꯑꯩꯈꯣꯏꯗ꯫ "ꯕꯤꯖꯣꯏ, ꯅꯪ ꯅꯠꯇ꯭ꯔꯗꯤ ꯌꯥꯔꯣꯏ, ꯆꯠꯃꯤꯟꯅꯁꯦ", ꯆꯠꯃꯤꯟꯅꯩ꯫ ꯑꯉꯥꯡ ꯑꯦꯄꯤꯁꯣꯗ ꯃꯌꯥꯝ ꯂꯩꯀꯣ꯫ ꯃꯇꯝꯁꯤꯗ ꯑꯩꯈꯣꯏꯒꯤ Armed Forces Special Power Actꯀꯤ ꯂꯩꯔꯕꯅꯤ꯫ ꯀꯩꯒꯤ ꯌꯥꯝꯅ ꯑꯩꯈꯣꯏꯒꯤ ꯌꯥꯝꯅ ꯑꯦꯇ꯭ꯔꯣꯁꯤꯇꯤꯁ ꯅꯨꯡꯇꯤꯒꯤ ꯌꯥꯝ ꯃꯤ ꯀꯜꯂꯤꯉꯩ꯫ ꯑꯅꯤ ꯀꯥꯞꯄꯦ, ꯑꯍꯨꯝ ꯀꯥꯞꯄꯦ, ꯐꯥꯔꯦ, ꯄꯨꯜꯂꯦ ꯇꯧꯕ ꯃꯇꯝꯗꯨꯅꯤꯀꯣ꯫ ꯌꯦꯁ꯫ ꯑꯗ ꯑꯩꯅ ꯁꯨꯃꯥꯏꯅ ꯇꯧꯕ ꯃꯇꯦꯡ ꯁꯨꯝ ꯄꯥꯡꯕꯗꯩꯗꯤ ꯀꯣꯟꯊꯪꯗ ꯅꯣꯡꯃꯈꯛ ꯌꯥꯝꯅ ꯁꯥꯊꯤꯕ ꯑꯦꯄꯤꯁꯣꯗ ꯑꯃꯈꯛꯀꯣ, ꯑꯩꯈꯣꯏ ꯂꯩꯀꯥꯏꯗ ꯃꯔꯤ ꯃꯇꯥꯁꯨ ꯊꯣꯛꯑꯦ꯫ ꯃꯥꯁꯤ ꯑꯥꯔꯃꯤꯅ ꯍꯥꯠꯀꯗꯣꯔꯦ, ꯍꯣꯔꯦꯟ ꯄꯨꯡ 4ꯗ ꯍꯥꯠꯇꯣꯛꯑꯒ ꯊꯝꯃꯝꯃꯅꯤꯅ ꯔꯤꯃꯔ ꯑꯃ ꯆꯠꯂꯦꯕ꯫ ꯔꯤꯃꯔ ꯆꯠꯄꯁꯤꯗꯒꯤ ꯏꯚꯟ ꯑꯩꯈꯣꯏꯒꯤ ꯑꯣꯅꯔꯦꯕꯜ MLA ꯁ꯭ꯄꯤꯀꯔꯁꯤꯒꯤ ꯃꯥꯗꯔ ꯌꯥꯎꯅ ꯒꯥꯔꯤ ꯃꯄꯣꯠ ꯑꯅꯤꯒꯨꯝꯕ ꯑꯩ ꯀ꯭ꯋꯥꯔꯇꯔ ꯂꯥꯛꯑꯦ꯫ ꯃꯇꯝꯗꯤ ꯚꯣꯠ ꯂꯦꯞꯇ꯭ꯔꯤꯕꯅꯤꯀꯣ꯫ ꯑꯩ ꯕꯥꯕꯨꯄꯥꯔꯥ ꯂꯩꯕ꯫ ꯑꯗ ꯃꯣꯏꯅ ꯍꯥꯏ, ꯑꯗꯣ ꯑꯩꯅ ꯀꯟꯇꯦꯛ ꯇꯧꯔꯦ, 57 ꯃꯥꯎꯟꯇꯦꯟ ꯗꯤꯕꯤꯖꯟꯒꯤ GOC ꯇꯧꯀꯥꯟꯗ ꯃꯥ "ꯀꯣꯏꯖꯝ ꯁꯥꯕ ꯑꯚꯤ ꯑꯥꯌꯦꯒꯥ" ꯍꯥꯏꯒꯗ ꯑꯩ ꯄꯨꯡꯈꯥꯏ ꯑꯃ, ꯄꯨꯡ ꯑꯃ ꯉꯥꯏꯌꯦ꯫ ꯑꯩ ꯄꯨꯂꯤꯁꯇ ꯆꯠꯂꯦ, ꯄꯨꯂꯤꯁ, ꯏꯝꯐꯥꯜ ꯄꯨꯂꯤꯁꯇ ꯂꯥꯛꯀꯅꯤꯅ꯫ ꯑꯗꯩꯗꯤ ꯀꯩꯅꯣ ꯇꯧꯗ꯭ꯔꯦ, ꯂꯥꯛꯇ꯭ꯔꯦ꯫ ꯑꯗꯩ ꯇꯦꯂꯤꯐꯣꯟꯁꯦ ꯑꯦꯕ꯭ꯔꯤ 5 ꯃꯤꯅꯤꯠ ꯈꯨꯗꯤꯡꯒꯤ ꯇꯧꯕ꯫ ꯂꯥꯁ ꯇꯧꯀꯥꯟꯗꯗꯤ ꯃꯣꯏ ꯒꯥꯔꯤꯁꯦ ꯊꯧꯖꯤꯜꯂꯛꯄꯁꯤ ꯃꯈꯣꯟ ꯇꯥꯔꯦꯕ꯫ ꯑꯗꯩꯗꯤ ꯃꯥꯁꯤ UNLFꯀꯤ ꯑꯉꯥꯡꯅꯤꯀꯣ꯫ ꯑꯗꯒꯤ ꯑꯩꯅ ꯇꯦꯂꯤꯐꯣꯟ ꯇꯧꯀꯥꯟꯗ, "ꯖꯦꯁꯨ ꯁꯥꯍꯦꯕ, ꯑꯉꯥꯡ ꯂꯥꯛꯄ ꯃꯥꯜꯂꯤ, ꯊꯝꯃꯒꯦ" ꯊꯝ ꯀꯥꯟꯗ ꯑꯉꯥꯡꯁꯤ ꯑꯣꯏ ꯂꯥꯛꯑꯦ꯫ ꯑꯗꯩ ꯃꯦꯖꯔ ꯑꯃ ꯈꯪꯅ ꯂꯥꯛꯑꯦ꯫ ꯃꯦꯖꯔꯁꯤꯅ "ꯕꯤꯖꯣꯏ ꯀꯣꯏꯖꯝꯁꯤ ꯀꯅꯥꯅꯣ?" ꯍꯪꯉꯦ꯫ ꯑꯩꯅ, "ꯑꯩꯅꯤ" ꯍꯥꯏ꯫ "ꯑꯦꯁ, ꯀꯃꯥꯟꯗꯔ ꯁꯥꯍꯕꯅ ꯕꯤꯖꯣꯏ ꯁꯥꯍꯕꯇ ꯁꯤꯟꯅꯕꯤꯌꯨ, ꯃꯃꯥꯡꯗ ꯁꯤꯟꯅꯧ" ꯍꯥꯏ꯫ ꯑꯩꯈꯣꯏ ꯄꯨꯂꯤꯁꯇ ꯁꯤꯟꯅꯔꯦ꯫ ꯑꯗꯒꯤ ꯃꯃꯥ ꯃꯄꯥ ꯀꯧꯁꯜꯂ ꯎꯅꯍꯜꯂꯦ꯫ ꯃꯣꯏꯗꯤ ꯌꯥꯝ ꯍꯔꯥꯎꯔꯦꯀꯣ꯫ ꯑꯩ ꯀ꯭ꯋꯥꯇꯔ ꯍꯜꯂꯛꯑꯦ, ꯃꯌꯥꯝꯁꯦ ꯃꯣꯏ ꯆꯥꯒ ꯄꯤꯊꯛꯇꯅ ꯂꯣꯏ ꯂꯩꯔꯦ꯫ ꯃꯌꯥꯝꯁꯦ ꯍꯔꯥꯎꯔꯦ꯫ ꯑꯗꯩꯗꯤ ꯍꯧꯖꯤꯛꯀꯤ MLAꯁꯤ ꯃꯃꯥꯁꯤꯅ, "ꯏꯕꯨꯡꯉꯣ, ꯅꯪ ꯚꯣꯠ ꯀꯥꯖꯔꯣ" ꯍꯥꯏꯔꯝꯕ ꯋꯥꯅꯤ꯫ ꯑꯗꯣ ꯑꯩ ꯚꯣꯠ ꯂꯦꯞꯄꯒꯤ ꯋꯥꯈꯜ ꯁꯨꯡꯂꯩ ꯂꯩꯄꯣꯟꯇꯦꯀꯣ꯫ ꯑꯗꯒꯤ ꯃꯊꯪ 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 ꯇꯧꯕꯗꯒꯤ ꯃꯉꯣꯟꯗ ꯆꯠꯇ꯭ꯔꯦꯕ꯫ Not only from Thongju, entire valley ꯑꯁꯤ ꯑꯌꯥꯝꯕꯅ ꯑꯩꯅ ꯂꯣꯏꯅꯃꯛ ꯃꯇꯦꯡ ꯄꯥꯡꯉꯛꯄ꯫ ꯀꯨꯝꯕꯤꯗ ꯐꯥꯕ ꯃꯇꯝꯗ ꯑꯩꯈꯣꯏ ꯑꯥꯔꯃꯤ ꯖꯦꯅꯔꯦꯜ ꯑꯣꯏꯔꯝꯕ ꯑꯚꯤ ꯀ꯭ꯔꯤꯁꯅꯁꯤꯅ ꯑꯩ ꯊꯥꯏꯅ ꯄꯥꯎꯃꯤ ꯌꯨꯅꯤꯠꯇ ꯃꯣꯔꯦꯗ ꯊꯦꯡꯅꯈꯤꯕꯅꯤꯀꯣ꯫ ꯃꯥꯁꯦ CO ꯑꯣꯏꯅ ꯂꯥꯛꯄꯅꯤ꯫ ꯀꯣꯟꯊꯪꯗꯕꯨꯗꯤ ꯖꯦꯅꯔꯦꯜ ꯌꯥꯝ ꯀꯥꯈ꯭ꯔꯦ꯫ ꯃꯥꯏ ꯃꯅꯥꯛꯇ ꯃꯣꯏ ꯅꯍꯥꯔꯣꯟ PLAꯒꯤ ꯃꯤ ꯐꯥꯏ꯫ ꯑꯃꯅ ꯑꯣꯇꯣ ꯗ꯭ꯔꯥꯏꯚꯔ, ꯑꯗꯩ ꯑꯃꯅ PLAꯒꯤ ꯑꯁꯦꯡꯕ꯫ ꯑꯗꯨ ꯑꯃꯗꯨ ꯀꯩꯅꯣ ꯇꯧꯔꯒ ꯊꯥꯗꯣꯛꯈ꯭ꯔꯒ ꯑꯃꯁꯦ ꯃꯥꯅ ꯊꯝꯖꯤꯟꯕꯗꯨꯅꯤꯗ꯫ ꯑꯗ ꯃꯣꯏ ꯀꯨꯝꯕꯤꯗꯒꯤ ꯃꯤꯁꯦ ꯂꯥꯛꯑꯦ꯫ ꯂꯥꯛꯑꯒ ꯑꯩꯁꯦ ꯂꯧꯕ ꯂꯥꯛꯑꯦ꯫ ꯑꯗ ꯑꯩ ꯏꯁꯀꯣꯔꯠ ꯌꯥꯎꯕꯅꯤ ꯆꯠꯂꯒ ꯅꯨꯡꯗꯥꯡ ꯊꯥꯗꯣꯛ, ꯑꯗꯨꯃꯥꯏꯅ ꯇꯧꯗꯅ ꯑꯩꯁꯦ ꯁꯨꯝ ꯇꯧꯕꯗꯒꯤ ꯃꯊꯪ, ꯃꯊꯪ, ꯃꯊꯪ ꯃꯌꯥꯝ ꯂꯥꯛꯑꯦ꯫ ꯃꯌꯥꯝ ꯂꯥꯛꯑꯦ꯫ ꯑꯗꯩꯗꯤ ꯚꯣꯠ ꯂꯦꯞꯄꯣ ꯍꯥꯏꯔꯦ꯫ ꯑꯗ ꯑꯩꯈꯣꯏ ꯐꯥꯗꯔꯁꯦ ꯁꯨꯡꯌꯥ ꯌꯥꯗꯦ, ꯚꯣꯠꯁꯦ ꯂꯦꯞꯀꯅꯨ꯫ ꯏꯕꯨꯡꯉꯣ, ꯃꯁꯤ ꯌꯥꯝ ꯋꯥꯕ ꯄꯣꯠꯅꯦ꯫ ꯑꯩꯁꯨ ꯍꯩꯅꯗꯦ, ꯂꯦꯞꯅꯤꯡꯗꯦ꯫ ꯑꯗꯩ ꯑꯩꯈꯣꯏꯁꯨ ꯈꯔ ꯁꯛꯁꯦ ꯇꯥꯈꯠꯂꯞ, ꯑꯗꯒꯤ ꯋꯥꯁꯦ ꯀꯟ ꯀꯟ ꯉꯥꯡꯕꯅꯤꯅ ꯚꯣꯠꯁꯦ ꯆꯥꯟꯅꯔꯣꯏ ꯏꯁꯥꯅ ꯈꯟꯖꯩꯀꯣ, ꯄꯥꯝꯁꯨ ꯄꯥꯝꯗꯦꯕ꯫ ꯑꯗꯨꯃꯥꯏꯅ ꯇꯧꯗꯅ ꯆꯍꯤ ꯀꯌꯥꯃꯨꯛ ꯇꯥꯃꯣꯒꯤ ꯃꯇꯝꯗ ꯆꯍꯤꯁꯦ? ꯑꯩ ꯆꯍꯤ ꯀꯌꯥ ꯀꯥꯎꯕꯨ ꯀꯥꯎꯔꯦ, ꯆꯍꯤ 30 ꯈꯔ ꯍꯦꯜꯂꯝꯒꯗ꯭ꯔꯥ? ꯌꯥꯝ ꯅꯍꯥꯅꯦꯕ꯫ 30, 40, 40 ꯃꯌꯥꯝ ꯁꯨꯝꯗ꯭ꯔꯕꯅꯤꯀꯣ꯫ 2000 ꯑꯍꯥꯟꯕ ꯂꯦꯞꯄꯁꯦ ꯑꯩ ꯀꯥꯗꯦꯕ꯫ MPP ticket ꯇꯥꯟꯅꯩꯌꯦꯕ, ꯀꯥꯗꯦꯕ꯫ ꯀꯩꯒꯤꯅꯣ ꯍꯥꯏ ꯀꯥꯟꯗ ꯑꯩꯈꯣꯏ ꯂꯩꯀꯥꯏꯗ ꯍꯦꯛ ꯅꯥꯀꯟꯗ ꯑꯩꯈꯣꯏ ꯏꯕꯥꯏꯁꯤꯡ ꯊꯣꯛꯄ ꯑꯃ ꯚꯣꯠ ꯂꯦꯞꯄ ꯀꯥꯟꯁꯤꯗ ꯃꯥꯅ ꯕꯤꯖꯣꯏ ꯀꯣꯏꯖꯝꯅ MPP ꯐꯪꯒꯗꯤ ꯁꯣꯏꯅ ꯀꯥꯈ꯭ꯔꯅꯤ꯫ ꯑꯗꯨ ꯄꯤꯕꯤꯅꯨ ꯃꯥ ꯋꯥꯅꯣꯝꯃꯦꯕ꯫ ꯃꯥꯁꯦ ꯚꯣꯠ ꯀꯥꯕꯒꯤ ꯈꯟꯗ꯭ꯔꯦ꯫ ꯑꯩꯉꯣꯟꯗ ꯇꯤꯀꯦꯠ ꯄꯤꯅꯣ ꯁꯤ ꯇꯧꯔꯦꯀꯣ꯫ ꯑꯗꯩ ꯀꯥꯗ꯭ꯔꯦ꯫ ꯚꯣꯠ ꯍꯧꯖꯤꯛꯀꯤ ꯁ꯭ꯄꯤꯀꯔꯁꯤꯒ ꯑꯩꯒ ꯀꯩꯅꯣ ꯇꯧꯔꯦ꯫ ꯚꯣꯠ 250ꯃꯨꯛ ꯍꯦꯜꯂꯤꯀꯣ꯫ ꯑꯩ ꯀꯥꯗꯦ꯫ ꯑꯗꯒꯤ ꯁꯔꯀꯥꯔ ꯀꯥꯏꯔꯦ꯫ 2002ꯗ ꯂꯥꯛꯑꯦ꯫ ꯑꯗꯨꯗꯤ ꯑꯩ ꯄꯩꯁꯥ ꯆꯪꯗꯅ ꯚꯣꯠ ꯑꯗꯨꯝ ꯀꯥꯔꯦ꯫ ꯑꯗꯨ ꯍꯧꯖꯤꯛ 2ꯗꯗꯤ ꯚꯣꯠ ꯀꯥꯔꯦ꯫ ꯀꯥꯔꯦ꯫ ꯑꯗꯒꯤ ꯂꯥꯏꯕꯛ ꯐꯕ ꯍꯥꯏꯒꯗ꯭ꯔꯥ, ꯑꯣꯅꯔꯦꯕꯜ ꯆꯤꯐ ꯃꯤꯅꯤꯁꯇꯔ ꯏꯕꯣꯕꯤꯒꯤ ꯀꯩꯅꯣꯗ, ꯃꯈꯥꯗ ꯑꯩꯈꯣꯏ ꯃꯟꯇ꯭ꯔꯤ ꯑꯣꯏꯔꯦ꯫ ꯑꯗꯒꯤ ꯁꯨꯃꯥꯏꯅ ꯇꯧ ꯃꯊꯪ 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 ꯀꯥꯔꯦ꯫ ꯑꯍꯥꯟꯕ ꯀꯥꯕꯗ ꯑꯗꯨꯝ ꯃꯟꯇ꯭ꯔꯤ ꯑꯣꯏꯔꯦ꯫ ꯃꯟꯇ꯭ꯔꯤ ꯑꯗꯨꯝ ꯑꯣꯏꯔꯦ꯫ ꯑꯗꯩ ꯑꯅꯤꯁꯨꯕꯁꯨ ꯑꯩ ꯄ꯭ꯂꯥꯅꯤꯡꯒ ꯄꯥꯏꯗꯅ ꯌꯥꯝ ꯊꯕꯛ ꯇꯧꯔꯝꯃꯦ꯫ ꯑꯗ ꯑꯩꯉꯣꯟꯗ ꯀꯩꯁꯨ ꯈꯦꯠꯅꯕ ꯂꯩꯇꯦ꯫ ꯑꯩꯉꯣꯟꯗ ꯑꯩꯅ ꯃꯟꯇ꯭ꯔꯤ, ꯈꯦꯠꯅꯕ ꯍꯥꯏꯕꯕꯨ ꯐꯤꯔꯥꯜ ꯍꯥꯏꯔꯒ ꯆꯠꯄ, ꯀꯣ, ꯑꯗꯒꯤ ꯁꯤꯐꯥꯏ ꯈꯔ ꯌꯥꯝꯅ ꯏꯟꯕ, ꯑꯗꯨꯒꯤ ꯋꯥꯅꯤꯀꯣ꯫ ꯑꯗꯨ ꯄꯕ꯭ꯂꯤꯛ ꯀꯟꯇꯦꯛꯇ ꯑꯩ ꯀꯩꯁꯨ ꯍꯧꯖꯤꯛꯁꯨ ꯑꯩ ꯃꯥꯡꯗꯦ꯫ ꯑꯩꯅ ꯚꯣꯠ ꯑꯁꯤ ꯃꯇꯝꯁꯨ ꯃꯥꯡꯉꯤ, ꯄꯩꯁꯥꯁꯨ ꯃꯥꯡꯉꯤ, ꯀꯣ, ꯑꯗꯒꯤ ꯊꯥꯖꯕꯁꯨ ꯃꯥꯡꯉꯤ꯫ ꯊꯥꯖꯕꯁꯨ꯫ ꯑꯗꯣ ꯑꯩꯈꯣꯏꯒꯤ ꯄ꯭ꯔꯖꯥꯁꯦ ꯌꯥꯝ ꯁꯣꯔꯠ ꯃꯦꯃꯣꯔꯤ ꯑꯣꯏꯌꯦꯕ꯫ ꯑꯩꯅ ꯉꯁꯤ ꯑꯩꯒꯤ ꯃꯤ ꯑꯃꯗ ꯅꯨꯡꯇꯤꯒꯤ ꯂꯨꯄꯥ 100 100 ꯄꯤꯁꯦꯕꯀꯣ, ꯑꯩꯅ ꯉꯁꯤ ꯄꯤꯍꯧꯗ꯭ꯔꯕꯀꯣ, ꯅꯣꯡꯉꯥꯜꯂꯒ ꯑꯇꯣꯞꯄꯗ ꯂꯨꯄꯥ 200 ꯂꯧꯔꯅꯦꯕ, ꯑꯗꯨ ꯃꯥꯏ ꯃꯤ ꯑꯣꯏꯈꯤꯅꯦꯕ꯫ ꯑꯣꯀꯦ꯫ ꯑꯗꯣ ꯑꯩꯅ ꯆꯍꯤ ꯂꯤꯁꯥꯡꯁꯤꯠꯅ ꯃꯣꯏꯒꯤ ꯃꯇꯦꯡ ꯄꯥꯡꯉꯛꯄꯗꯣ ꯃꯣꯏ ꯀꯔꯤꯝ ꯈꯟꯗꯦꯕ꯫ ꯑꯣꯀꯦ꯫ ꯁꯤ ꯌꯥꯝ ꯁꯥꯊꯤꯕ ꯄꯣꯠ ꯑꯃꯅꯦꯕ꯫ ꯀꯀꯥ, ꯇꯥꯃꯣ, ꯁꯤꯗ ꯑꯩ ꯀꯣꯏꯁꯟ ꯑꯝꯇ ꯍꯪꯖꯍꯧꯒꯦ꯫ ꯑꯩꯈꯣꯏꯅ ꯌꯥꯝ ꯄꯥꯛꯇꯤ ꯑꯩꯈꯣꯏꯅꯗꯤ ꯍꯥꯏꯅꯗꯕꯗꯤ ꯑꯣꯏ, ꯑꯗꯨꯕꯨ ꯑꯩꯈꯣꯏꯒꯤ ꯈꯨꯟꯅꯥꯏꯁꯤꯗꯗꯤ ꯌꯥꯝ ꯆꯥꯎꯅ ꯂꯩꯕꯁꯦ, ꯃꯤꯅꯤꯁꯇꯔ ꯅꯠꯇ꯭ꯔꯒꯅ MLA ꯑꯣꯏꯕꯁꯦ, ꯃꯁꯤꯗ ꯑꯁꯤꯕ ꯂꯣꯏ ꯍꯪ ꯆꯠꯇꯣꯏꯅꯤ꯫ ꯂꯨꯍꯣꯡꯕ ꯄꯨꯝꯅꯃꯛ ꯌꯥꯎꯗꯣꯏꯅꯤ, ꯄꯣꯠꯌꯦꯡ ꯂꯣꯏ ꯄꯤꯒꯗꯧꯕꯅꯤ, ꯑꯗꯒꯤ ꯀꯦꯟꯗ꯭ꯔꯁꯤꯒꯤ ꯑꯋꯥ ꯑꯅꯥ ꯇꯥꯔꯛꯄ ꯈꯨꯗꯤꯡꯃꯛꯁꯤ ꯂꯅꯥꯏ ꯑꯣꯏꯅ ꯌꯦꯡꯒꯗꯧꯕꯅꯤ, ꯑꯗꯒꯤ ꯃꯤꯌꯥꯝꯁꯤꯒꯤ ꯑꯦꯛꯁꯄꯦꯛꯇꯦꯁꯟ ꯃꯌꯥꯝ ꯑꯃ, ꯑꯩꯈꯣꯏ MLA minister ꯃꯌꯥꯝꯒꯤ ꯑꯁꯣꯏꯕ ꯑꯔꯥꯟꯕ ꯃꯌꯥꯝ ꯑꯃꯁꯨ ꯑꯩꯈꯣꯏ ꯀꯣꯏꯁꯟ ꯇꯧꯔꯤ, ꯕꯠ ꯁꯥꯏꯠ ꯑꯃꯈꯛꯅꯤ ꯑꯩꯅ ꯑꯩꯈꯣꯏ ꯇꯥꯃꯣꯗꯒꯤ ꯉꯁꯤ ꯌꯦꯡꯖꯔꯤꯁꯦ꯫ ꯃꯁꯤꯒꯤꯁꯦ ꯑꯆꯧꯕ ꯄꯣꯠꯂꯨꯝ ꯑꯃ ꯑꯣꯏꯕ꯭ꯔꯥ? ꯉꯁꯥꯏꯒꯤ ꯃꯤꯌꯥꯝꯅ ꯑꯩꯈꯣꯏꯒꯤ ꯂꯤꯗꯔ ꯑꯃꯗꯒꯤ ꯑꯦꯛꯁꯄꯦꯛ ꯌꯥꯝ ꯇꯧꯕꯁꯦ, ꯄꯔꯁꯅꯦꯜ ꯑꯣꯏꯕ, ꯃꯌꯥꯝꯒꯤ ꯑꯣꯏꯕ ꯅꯠꯇꯕ, ꯃꯥꯏ ꯀꯝꯃꯨꯅꯤꯇꯤ ꯍꯣꯜ ꯁꯥꯕꯒꯤ ꯅꯠꯇ꯭ꯔꯒꯅ ꯍꯦꯜꯊ ꯀꯦꯌꯔꯒꯤ, ꯂꯝꯕꯤ ꯊꯣꯡꯒꯤ ꯅꯠꯇꯕ, ꯇꯥꯃꯣ, ꯃꯥꯒꯤ ꯄꯔꯁꯅꯦꯜ ꯑꯣꯏꯕ ꯌꯨꯝꯒꯤ ꯑꯅꯥ ꯑꯌꯦꯛ ꯑꯣꯏꯕ ꯌꯥꯏ, ꯑꯦꯅꯤꯊꯤꯡ, ꯃꯁꯤꯒꯤ ꯄꯔꯁꯅꯦꯜ ꯁ꯭ꯇꯦꯞ ꯃꯌꯥꯝ ꯑꯃꯒꯤ ꯑꯦꯛꯁꯄꯦꯛꯇꯦꯁꯟ ꯌꯥꯝꯅ MLA ꯃꯤꯅꯤꯁꯇꯔꯁꯤꯡꯁꯤꯗ ꯇꯧꯕꯁꯦ, ꯃꯁꯤ ꯑꯆꯧꯕ ꯕꯣꯇꯜꯅꯦꯛ ꯑꯃ, ꯑꯆꯧꯕ ꯆꯦꯂꯦꯟꯖ ꯑꯃ MLA ꯃꯤꯅꯤꯁꯇꯔꯁꯤꯡꯗ ꯑꯣꯏꯕ꯭ꯔꯥ? ꯃꯁꯤ ꯀꯌꯥꯝ ꯆꯨꯝꯃꯤ ꯍꯥꯏꯕꯗꯨꯅꯤ꯫ ꯃꯁꯤꯗꯤ ꯌꯥꯝ ꯆꯨꯝꯕꯖꯥꯠꯅꯤ꯫ MLA ꯑꯃꯅ ꯊꯦꯡꯅꯔꯤꯁꯤꯗꯤ ꯍꯦꯛ ꯄꯣꯛꯄꯗꯒꯤꯅ ꯁꯤꯕ ꯐꯥꯎꯅꯤ꯫ ꯇꯣꯉꯥꯟ ꯇꯣꯉꯥꯟꯕ ꯃꯤ ꯈꯨꯗꯤꯡꯃꯛꯇꯀꯣ, ꯀꯅꯥꯒꯤ ꯁꯣꯔꯥꯠ, ꯀꯅꯥꯒꯤ ꯂꯨꯍꯣꯡꯕ, ꯀꯅꯥꯒꯤ ꯁꯣꯁꯇꯤ, ꯀꯅꯥꯒꯤ ꯃꯔꯨ ꯀꯣꯛꯄ, ꯀꯅꯥꯒꯤ ꯆꯥꯛꯀꯧꯕ, ꯀꯅꯥꯒꯤ ꯑꯁꯇꯤ, ꯂꯣꯏꯅꯃꯛ ꯂꯣꯏ ꯌꯥꯎꯋꯦ꯫ ꯑꯦꯄꯥꯔꯠ ꯑꯣꯐ ꯗꯦꯠ, ꯑꯗꯨꯗ ꯅꯠꯇꯅ ꯃꯣꯏꯒꯤ ꯍꯤꯡꯒꯣꯜꯗ ꯂꯥꯏ ꯑꯃ ꯁꯪꯒꯥꯗꯣꯔꯤ ꯀꯣ, ꯃꯗꯨ ꯂꯥꯛꯇ꯭ꯔꯗꯤ ꯚꯣꯠ ꯄꯤꯔꯣꯏ ꯍꯥꯏꯗꯣꯔꯤꯕꯅꯤ꯫ ꯀꯤ ꯆꯠꯇꯣꯔꯤꯕꯅꯤꯀꯣ꯫ ꯏꯚꯟ ꯇꯣꯏꯂꯦꯠ ꯁꯪꯒꯥꯔꯁꯨ ꯆꯠꯇꯣꯔꯤꯕꯅꯤ꯫ ꯆꯠꯇ ꯌꯥꯗꯕ꯫ ꯆꯠꯇ, ꯚꯣꯠꯇꯣ ꯃꯔꯨ ꯑꯣꯏꯕꯅꯤꯅ꯫ ꯄ꯭ꯔꯖꯥꯁꯤꯗꯤ ꯁꯝꯅ ꯍꯥꯏꯔꯕꯗ ꯃꯥꯒꯤ ꯂꯨꯍꯣꯡꯕꯗ ꯅꯠꯇ꯭ꯔꯒ ꯁꯣꯔꯥꯠꯇ MLA ꯃꯟꯇ꯭ꯔꯤ ꯂꯥꯛꯄꯁꯦ ꯌꯥꯝ ꯆꯥꯎꯅ ꯂꯧꯖꯩꯌꯦꯕ꯫ ꯍꯥꯏꯗꯤ ꯑꯩꯈꯣꯏ ꯏꯃꯨꯡꯗ ꯀꯣꯕꯤ ꯊꯝꯆꯥꯕꯤ ꯊꯤꯜꯂꯛꯄ ꯆꯞ ꯃꯥꯟꯅꯩꯌꯦꯕ꯫ ꯌꯦꯁ꯫ ꯀꯣ, ꯌꯥꯝꯅ ꯀꯔꯤ ꯍꯥꯏꯇꯥꯔꯦ, ꯄ꯭ꯔꯖꯦꯟꯇꯦꯕꯜ ꯑꯣꯏꯕ ꯍꯥꯏꯇꯥꯔꯦ꯫ ꯑꯗꯨꯅꯦ ꯈꯟꯖꯩꯌꯦꯕ꯫ ꯑꯗꯨ ꯑꯇꯣꯞꯄ ꯑꯆꯧꯕ ꯁ꯭ꯇꯦꯠꯇꯒꯗꯤ ꯇꯧꯕ ꯄꯣꯟꯇꯦꯗ꯫ ꯑꯩꯈꯣꯏ ꯁ꯭ꯋꯥꯏꯗꯗꯤ ꯃꯗꯨ ꯇꯧꯗ꯭ꯔꯒꯗꯤ, ꯑꯩꯅ ꯅꯤꯡꯁꯤꯡꯕꯗ ꯁꯣꯔꯥꯠ ꯁꯣꯜꯂꯤꯕ ꯏꯃꯨꯡꯗꯨꯅ, "ꯏꯕꯨꯡꯉꯣ, ꯅꯪ ꯉꯟꯅ ꯂꯥꯛꯎ, ꯑꯗꯨꯒ 10 ꯆꯠꯄꯤꯗꯣ ꯕꯟꯗꯜ ꯑꯍꯨꯝ ꯌꯥꯎꯔꯛꯎ, ꯅꯪꯒꯤ ꯄꯩꯁꯥꯗꯨꯅ ꯗꯈꯤꯅꯥ ꯌꯦꯟꯗꯣꯏꯅꯤ" ꯍꯥꯏꯔꯤꯃꯤꯅꯤ꯫ ꯑꯗꯨ ꯑꯩ ꯄꯨꯔ ꯆꯠꯂꯤ꯫ ꯁꯤꯅꯦꯕ꯫ ꯑꯗꯨꯅ ꯏꯂꯦꯛꯁꯟ ꯍꯥꯏꯕꯁꯦ ꯃꯥꯒꯤ ꯐꯣꯔꯐꯥꯗꯔꯗꯒꯤ ꯇꯧꯔꯛꯄꯗꯨꯅ ꯈꯔ ꯐꯩꯀꯣ꯫ ꯑꯗꯣ ꯑꯩ ꯚꯣꯠ ꯂꯦꯞꯄꯛꯏꯁꯦ ꯑꯩꯉꯣꯟꯗꯗꯤ ꯌꯥꯝ ꯊꯥꯖꯗꯅ ꯑꯣꯏꯔꯛꯈꯤꯕꯅꯦꯕ꯫ ꯑꯗ ꯃꯁꯤ ꯁ꯭ꯇ꯭ꯔꯒꯜ ꯃꯌꯥꯝ ꯑꯃ ꯊꯦꯡꯅꯩꯀꯣ꯫ ꯇꯥꯃꯣ, ꯑꯗꯨ ꯑꯩ ꯋꯥꯍꯪ ꯑꯝꯇꯪ ꯍꯪꯖꯍꯧꯒꯦ꯫ ꯃꯌꯥꯝꯅ ꯌꯥꯝ ꯈꯪꯅꯤꯡꯒꯗꯕ ꯋꯥꯍꯪ ꯑꯣꯏꯕ, ꯑꯩꯈꯣꯏꯒꯤ ꯌꯥꯎꯁꯪꯒꯨꯝꯕꯁꯦ, ꯑꯩꯈꯣꯏꯒꯤ ꯐꯦꯁꯇꯤꯚꯦꯜ ꯑꯃꯈꯛ ꯑꯩꯅ ꯄꯤꯛ ꯑꯞ ꯇꯧꯖꯕꯅꯤꯀꯣ꯫ ꯐꯦꯁꯇꯤꯚꯦꯜꯗ ꯄꯩꯁꯥ ꯌꯥꯝ ꯆꯠꯂꯦꯅ ꯇꯥꯏ MLA ꯃꯤꯅꯤꯁꯇꯔꯗꯒꯤꯀꯣ꯫ ꯁꯤꯒꯤꯁꯦ ꯑꯩꯅ ꯀꯩꯒꯨꯝꯕ ꯄꯣꯠ ꯈꯔꯗ ꯏꯝꯄ꯭ꯂꯥꯏ ꯇꯧꯅꯤꯡꯕꯒꯤꯗꯃꯛꯇꯅꯦ ꯍꯪꯖꯔꯤꯁꯦ꯫ ꯌꯥꯎꯁꯪ ꯑꯃꯗ ꯑꯩꯈꯣꯏꯒꯤ ꯍꯧꯖꯤꯛ ꯍꯧꯖꯤꯛꯀꯤ ꯃꯇꯝꯗ MLA minister ꯑꯃꯗꯒꯤ ꯆꯠꯂꯤꯕ ꯄꯩꯁꯥꯁꯦ ꯆꯥꯎꯔꯥꯛꯅ ꯀꯌꯥꯃꯨꯛꯀꯗꯤ ꯆꯠꯂꯦꯅ ꯂꯧꯕ? ꯑꯁ, ꯃꯁꯤꯗꯤ ꯑꯟꯀꯥꯎꯟꯇꯦꯕꯜꯅꯤ꯫ ꯃꯔꯝꯗꯤ ꯀ꯭ꯂꯕ 60, 70 ꯂꯩꯒꯅꯤ ꯀꯦꯟꯗ꯭ꯔ ꯑꯃꯗ, ꯑꯗꯒꯤ ꯊꯥꯕꯜ ꯆꯣꯡꯐꯝ 80ꯃꯨꯛ ꯂꯩꯒꯅꯤꯀꯣ꯫ ꯑꯗꯨꯒꯤꯗ ꯂꯨꯄꯥ 5000ꯗꯪ ꯄꯥꯔꯣ ꯀꯌꯥꯅꯣ? ꯀꯔꯤꯒꯨꯝꯕꯗ ꯑꯩꯒ ꯅꯛꯅꯕ ꯖꯒꯥꯗꯤ ꯕꯦꯟꯒ ꯃꯩꯒ ꯂꯣꯏ ꯄꯥꯡꯉꯨ ꯍꯥꯏꯕ ꯌꯥꯎꯔꯝꯅꯤ꯫ ꯄꯥꯡꯗ ꯌꯥꯄꯣꯟꯇꯦ꯫ ꯀꯣ, ꯈꯔ ꯅꯛꯅꯕ ꯖꯒꯥꯗꯅ ꯑꯁ ꯑꯗꯨꯃꯛ ꯂꯥꯛ, 10,000 ꯄꯤꯌꯨ, 20 ꯄꯤꯌꯨ ꯍꯥꯏꯔꯤꯅꯤꯀꯣ꯫ ꯑꯗꯨ ꯅꯠꯇꯅ ꯑꯃꯨꯛ ꯍꯣꯂꯤ ꯄꯥꯔꯇꯤ ꯀꯣ, ꯑꯗꯒꯤ ꯀꯔꯤ ꯍꯂꯪꯀꯥꯔꯒ ꯆꯠꯄ, ꯑꯁ ꯌꯥꯝꯈ꯭ꯔꯖꯥꯠꯅꯤ꯫ ꯕꯤꯅꯥꯕꯣꯟ ꯆꯠꯄꯒꯤ ꯀꯥꯡꯕꯨ ꯑꯃ, ꯇꯔꯦꯠ ꯀꯣꯏꯒꯦ ꯍꯥꯏꯕꯒꯤ ꯃꯔꯣꯜ ꯑꯃ, ꯌꯥꯝꯈ꯭ꯔꯖꯥꯠꯅꯦꯃꯤ꯫ ꯑꯗꯨꯅ MLAꯅ ꯊꯦꯡꯅꯔꯤꯁꯦ, ꯄꯣꯛꯄꯗꯅ ꯁꯤ ꯐꯥꯎꯕꯗ ꯊꯦꯡꯅꯔꯤꯕ ꯑꯋꯥ ꯑꯅꯥ ꯅꯨꯡꯉꯥꯏꯕ ꯃꯌꯥꯝꯁꯦ ꯂꯣꯏꯅꯃꯛ ꯑꯦꯟꯇꯔꯇꯦꯟ ꯇꯧꯗ ꯌꯥꯗꯦꯕ꯫ ꯑꯗꯣ MLAꯅ ꯐꯪꯉꯤꯕ ꯇꯣꯂꯣꯞ, ꯃꯟꯇ꯭ꯔꯤꯅ ꯐꯪꯉꯤꯕ ꯇꯣꯂꯣꯞ ꯍꯥꯏꯁꯤꯗꯤ ꯂꯨꯄꯥ ꯂꯥꯈ 1ꯒ 2, ꯍꯧꯖꯤꯛꯇ 3 ꯌꯧꯕꯅꯤꯀꯣ꯫ ꯍꯣꯏ, ꯃꯟꯇ꯭ꯔꯤ ꯑꯣꯏꯔꯒꯗꯤ ꯂꯩꯔꯦ, ꯄꯣꯠꯊꯣꯛꯄ ꯂꯩꯕꯅꯤꯀꯣ, ꯈꯔ ꯐꯩ꯫ MLA ꯑꯣꯏꯕꯁꯤꯗꯤ ꯍꯥꯏꯐꯦꯠ ꯋꯥꯔꯝꯒꯅꯤ ꯈꯜꯂꯦ꯫ MLA ꯑꯣꯏꯕꯁꯤꯗꯤ ꯍꯥꯏꯐꯦꯠ ꯋꯥꯔꯝꯒꯅꯤ, ꯍꯥꯏꯔꯤꯕ ꯃꯌꯥꯝꯁꯦ ꯄꯤꯗꯕꯁꯨ ꯑꯝꯇ ꯌꯥꯔꯣꯏ ꯇꯥꯃꯣ꯫ ꯑꯗꯨꯒ ꯑꯇꯣꯞꯄ ꯋꯥꯍꯪ ꯑꯃꯅ, ꯇꯥꯃꯣ ꯌꯥꯝ ꯉꯟꯅ ꯅꯍꯥ ꯑꯣꯏꯅ ꯄꯣꯂꯤꯇꯤꯛꯁꯇ ꯆꯪꯊꯣꯛꯎꯔꯦ꯫ ꯑꯗꯨꯒ ꯇꯥꯃꯣꯒ ꯄꯣꯂꯤꯇꯤꯛꯁ ꯇꯧꯃꯤꯟꯅꯔꯝꯕ ꯃꯔꯨꯞ ꯃꯄꯥꯡ, ꯑꯍꯜ ꯂꯃꯟ ꯃꯌꯥꯝ ꯑꯃ, ꯏꯈꯥ ꯇꯥꯕ ꯃꯌꯥꯝꯁꯤ ꯍꯧꯖꯤꯛ ꯃꯟꯇ꯭ꯔꯤ ꯑꯣꯏꯕ ꯌꯥꯎꯔꯝꯒꯅꯤ, ꯑꯗꯒꯤ ꯆꯤꯐ ꯃꯤꯅꯤꯁꯇꯔ ꯑꯣꯏꯔꯝꯕ ꯐꯥꯎ ꯌꯥꯎꯔꯝꯒꯅꯤ꯫ ꯁꯤꯒꯨꯝꯕ ꯃꯌꯥꯝꯁꯤ ꯇꯥꯃꯣ ꯀꯩ ꯐꯤꯜ ꯇꯧꯕꯤ ꯏꯁꯥꯗ? ꯃꯣꯏꯒꯤ ꯔꯤꯂꯦꯁꯟꯁꯦ ꯑꯗꯨꯝ ꯃꯦꯟꯇꯦꯟ ꯇꯧꯕ꯭ꯔꯥ, ꯅꯠꯇ꯭ꯔꯒꯅ ꯃꯣꯏꯅ ꯃꯤꯅꯤꯁꯇꯔ, ꯆꯤꯐ ꯃꯤꯅꯤꯁꯇꯔ ꯑꯣꯏꯈ꯭ꯔꯕꯅꯤꯅ ꯈꯔ ꯂꯥꯞꯊꯣꯛꯑꯦꯒ ꯍꯥꯏꯅ ꯂꯩꯕ꯭ꯔꯥ ꯇꯥꯃꯣ? ꯀꯃꯥꯏꯅ ꯂꯩ ꯃꯁꯤ? ꯐꯤꯖꯤꯀꯦꯜꯂꯤ ꯑꯩꯈꯣꯏ ꯈꯔ ꯂꯥꯞꯅꯕꯗꯤ ꯂꯩ, ꯑꯗꯨꯕꯨ ꯋꯥꯈꯜꯗ ꯂꯥꯞꯅꯕ ꯂꯩꯇꯦ, ꯑꯗꯨꯒ ꯑꯩꯅ ꯀꯜꯂꯛꯄꯁꯨ ꯂꯩꯇꯦ꯫ ꯃꯔꯝꯗꯤ ꯃꯤꯑꯣꯏꯕꯗ ꯑꯦꯝꯕꯤꯁꯟ ꯌꯥꯎꯗ꯭ꯔꯕ, ꯑꯦꯝ ꯌꯥꯎꯗ꯭ꯔꯕ ꯃꯤꯗꯨ ꯃꯤ ꯅꯠꯇꯦꯅ ꯍꯥꯏꯅꯩꯀꯣ꯫ ꯑꯗꯨꯕꯨ ꯑꯩ ꯑꯗꯨꯗꯤ ꯅꯠꯇꯦ꯫ ꯑꯗꯨꯒ ꯑꯦꯝꯕꯤꯁꯟ ꯂꯩꯇꯕ ꯅꯠꯇꯦ, ꯀꯂꯛ ꯃꯤꯍꯧꯗꯕ ꯅꯠꯇꯦ꯫ ꯑꯗꯨꯕꯨ ꯑꯩꯅ ꯀꯂꯛ ꯃꯤꯍꯧꯔꯒ ꯍꯦꯛꯇ ꯐꯪꯒꯗꯕ ꯄꯣꯠ ꯅꯠꯇꯦ꯫ I have to work. ꯇꯥꯃꯣ, ꯀꯗꯥꯏ ꯐꯥꯎꯕꯒꯤ ꯄꯣꯖꯤꯁꯟꯗ ꯂꯩꯕꯗꯤ ꯌꯥꯎꯔꯦ ꯇꯥꯃꯣꯒꯤ ꯃꯔꯨꯞ ꯃꯄꯥꯡꯗ? ꯍꯧꯖꯤꯛꯁꯦ ꯔꯥꯖꯅꯤꯇꯤ ꯇꯧꯃꯤꯟꯅꯔꯝꯕ, ꯌꯥꯝ ꯅꯛꯅ ꯂꯣꯏꯅꯔꯝꯕꯗ꯫ ꯍꯧꯖꯤꯛ ꯐꯥꯎꯕꯗ ꯃꯟꯇ꯭ꯔꯤ ꯑꯣꯏꯕ ꯑꯅꯤ ꯑꯍꯨꯝ ꯂꯩꯔꯤ, MLA ꯑꯣꯏꯕ ꯑꯅꯤ ꯑꯍꯨꯝ ꯂꯩꯔꯤ, ꯑꯗ CM ꯑꯣꯏꯕ ꯐꯥꯎ ꯌꯥꯎꯔꯦ꯫ CM ꯑꯣꯏꯕ ꯐꯥꯎ ꯌꯥꯎꯔꯦ꯫ ꯑꯣꯀꯦ, ꯑꯩ ꯃꯈꯥ ꯇꯥꯕ ꯋꯥꯍꯪ ꯂꯥꯛꯆꯒꯦ꯫ ꯑꯗꯩ ꯑꯃ ꯉꯥꯏꯈꯣ, ꯌꯦꯁ, ꯄ꯭ꯂꯤꯖ, ꯇꯥꯃꯣ, ꯍꯥꯏꯕꯤꯌꯨ꯫ ꯑꯩꯅ ꯍꯥꯏꯅꯤꯡꯕꯁꯦ, ꯁꯤꯗ ꯑꯩꯅ ꯀꯩꯅꯣ, ꯀꯅꯥꯒꯨꯝꯕ MLA ꯈꯔ ꯂꯩꯀꯣ, ꯚꯣꯠꯇꯤ ꯀꯥꯔꯕ, ꯃꯟꯇ꯭ꯔꯤ ꯑꯣꯏꯍꯧꯗ꯭ꯔꯕ, ꯚꯣꯠ ꯍꯦꯛ ꯀꯥꯗꯕ ꯂꯥꯏꯅ MLA ꯍꯦꯛ ꯑꯣꯏꯕ, ꯃꯟꯇ꯭ꯔꯤ ꯑꯣꯏꯗ꯭ꯔꯀꯥꯟꯗ ꯌꯥꯝ ꯁꯣꯟꯊꯕ ꯀꯥꯡꯕꯨ ꯑꯃ ꯌꯥꯎꯔꯤꯕ꯫ ꯃꯁꯤ ꯑꯩ ꯌꯥꯝ ꯊꯤꯅ ꯅꯣꯛꯅꯤꯡꯕ ꯋꯥꯅꯤꯗ꯫ ꯑꯩ ꯍꯧꯖꯤꯛ MLAꯁꯨ ꯑꯣꯏꯗꯦ, ꯀꯩꯝꯇ ꯑꯣꯏꯗꯦꯀꯣ꯫ I am enjoying my life, whatever I have got it. ꯑꯗꯨꯅ ꯅꯨꯡꯉꯥꯏꯅ ꯂꯩꯊꯣꯛꯄꯗꯨꯅ ꯐꯩꯌꯦꯕ, ꯅꯠꯇ꯭ꯔꯥ? ꯑꯩ ꯃꯟꯇ꯭ꯔꯤ ꯑꯣꯏꯍꯧꯗ꯭ꯔꯦ ꯍꯥꯏꯔꯒ ꯉꯥꯡꯗꯅ ꯐꯩꯗꯅ, ꯑꯗꯒꯤ ꯃꯤꯅ ꯀꯧꯕ ꯇꯥꯗꯕꯤ, ꯑꯗꯒꯤ ꯃꯗꯨꯗꯤ ꯆꯨꯝꯗꯦ ꯂꯧꯋꯦꯀꯣ꯫ ꯑꯗꯩ ꯑꯩ ꯃꯟꯇ꯭ꯔꯤꯅꯤ ꯍꯥꯏꯔꯒ ꯃꯤꯅ ꯍꯦꯛ ꯇꯧꯔꯛꯄꯅꯦ ꯄꯥꯏꯗꯕ, ꯍꯦꯛ ꯃꯤ ꯍꯦꯛ ꯎꯅꯗꯕꯁꯦ, ꯁꯤꯁꯨ ꯂꯥꯜꯂꯦꯅꯒ ꯂꯧꯋꯦ꯫ ꯑꯗꯨꯅ ꯑꯩꯗꯤ ꯊꯣꯏꯗꯣꯛꯅ ꯏꯂꯦꯛꯁꯟꯒꯤ ꯋꯥꯁꯤ ꯈꯟꯗ꯭ꯔꯦ꯫ ꯍꯣꯏ, ꯃꯌꯥꯝꯅ ꯅꯨꯡꯁꯤꯕꯤꯔꯒꯗꯤ 2027ꯁꯦ, ꯃꯁꯤ ꯑꯩꯒꯤ ꯇꯔꯟ ꯇꯥꯏꯅ ꯂꯧꯋꯦ꯫ ꯑꯣ, ꯔꯤꯚꯥꯏꯚ ꯑꯃꯨꯛ ꯇꯧꯅꯕꯒꯤ ꯔꯤꯇꯔꯟ ꯇꯨ ꯄꯣꯂꯤꯇꯤꯛꯁ꯫ ꯉꯁꯤ ꯕꯤꯒ ꯑꯦꯅꯥꯎꯟꯁꯃꯦꯟ ꯐ꯭ꯔꯣꯝ ꯇꯥꯃꯣ ꯕꯤꯖꯣꯏꯗꯒꯤ꯫ ꯍꯧꯖꯤꯛ 2027ꯁꯤꯗꯤ ꯑꯩꯒꯤ ꯇꯔꯟ ꯇꯥꯏ ꯍꯥꯏꯔꯤ꯫ ꯑꯩ ꯃꯈꯥ ꯇꯥꯕ ꯃꯌꯥꯝꯅ ꯈꯪꯅꯤꯡꯕ ꯄꯣꯂꯤꯇꯤꯁꯤꯌꯟ ꯑꯃ ꯉꯁꯤ ꯌꯥꯎꯍꯟꯖꯔꯤꯁꯦ꯫ ꯁꯔꯀꯥꯔ ꯁꯦꯝꯕꯒꯤ ꯃꯁꯤꯒꯤ ꯃꯅꯨꯡꯗ ꯇꯧꯅꯕ ꯂꯤꯂꯥ ꯃꯌꯥꯝꯗꯣ ꯍꯣꯔꯦꯟ ꯃꯊꯪꯒꯤ ꯔꯥꯎꯟꯗ ꯑꯩ ꯂꯥꯛꯆꯒꯦ꯫ ꯑꯩ ꯏꯟꯇꯦꯟꯁꯅꯦꯜꯂꯤ ꯑꯩ ꯇꯥꯃꯣ ꯕꯤꯖꯣꯏ ꯉꯁꯤ ꯀꯧꯖꯔꯤꯁꯦ ꯃꯗꯨ ꯃꯌꯥꯝꯗꯣ ꯈꯪꯍꯧꯔꯒꯦꯅꯅꯦ꯫ ꯇꯥꯃꯣꯁꯦ ꯈꯔꯁꯨ ꯑꯥꯎꯠꯁꯄꯣꯀꯟ ꯑꯣꯏꯌꯦꯕꯀꯣ, ꯑꯩꯈꯣꯏꯒꯤ ꯂꯣꯠꯇꯅ ꯈꯣꯠꯇꯅ ꯊꯝꯕꯁꯦ ꯀꯌꯥ ꯑꯣꯏꯗꯦ꯫ ꯑꯩ ꯇꯥꯃꯣ ꯀꯕꯨꯔ, ꯑꯩ ꯃꯊꯪꯁꯦ ꯇꯥꯃꯣ ꯕꯤꯖꯣꯏꯗ ꯑꯃꯨꯛ ꯂꯥꯛꯆꯒꯦ꯫ ꯇꯥꯃꯣꯗ ꯂꯥꯛꯆꯅꯤꯡꯕꯁꯦ, ꯑꯩ ꯏꯁꯩꯁꯨ ꯇꯥꯃꯣꯗꯩ ꯁꯛꯍꯟꯅꯤꯡꯉꯤ, ꯑꯗꯨꯒ ꯌꯥꯝ ꯇꯦꯟꯅ ꯇꯥꯃꯣꯗꯩ ꯋꯥꯔꯤ ꯃꯆꯥ ꯃꯆꯥ ꯈꯤꯇꯪ ꯂꯧꯅꯤꯡꯉꯤ꯫ ꯏꯁꯩ ꯑꯃꯒꯤ ꯃꯃꯥꯡꯗ ꯋꯥꯔꯤ ꯃꯆꯥ ꯑꯃꯈꯛꯇꯪ ꯇꯥꯃꯣꯗ ꯌꯥꯝ ꯇꯦꯟꯅ ꯂꯧꯖꯅꯤꯡꯕꯁꯦ, ꯇꯥꯃꯣ, ꯁꯔꯀꯥꯔ, ꯇꯥꯃꯣꯒꯤ ꯑꯩꯈꯣꯏꯒꯤ ꯂꯣꯟꯗ ꯍꯥꯏꯇꯥꯔꯦ, ꯄꯣꯖꯤꯇꯤꯚ ꯑꯣꯏꯅ ꯌꯦꯡꯉꯒꯅ ꯁꯔꯀꯥꯔ ꯁꯦꯝꯅꯕ ꯍꯣꯠꯅꯔꯨꯕꯒꯤ ꯋꯥꯔꯤ ꯅꯨꯡꯉꯥꯏꯕ, ꯑꯗꯨꯒ ꯅꯦꯒꯦꯇꯤꯚ ꯂꯣꯟꯗ ꯅꯥꯀꯜ ꯑꯃꯗ ꯌꯦꯡꯉꯒꯅ ꯁꯔꯀꯥꯔ ꯊꯨꯒꯥꯏꯅꯕ ꯍꯣꯠꯅꯔꯨꯕꯒꯤ ꯅꯨꯡꯉꯥꯏꯕ ꯋꯥꯔꯤꯒꯨꯝꯕ ꯂꯩꯒꯗ꯭ꯔꯥ, ꯇꯥꯃꯣ? ꯈꯤꯇꯪ ꯑꯩ ꯃꯌꯥꯝꯗ ꯁꯤꯌꯔ ꯇꯧꯕ ꯌꯥꯕ ꯍꯥꯏꯇꯥꯔꯦ, ꯍꯤꯁꯇꯣꯔꯤꯀꯦꯜ ꯏꯚꯦꯟ ꯑꯃꯅꯦꯅ ꯂꯧꯔꯀꯥꯟꯗ ꯃꯗꯨ ꯅꯩꯅꯖꯔꯛꯄꯩ ꯋꯥꯅꯤꯀꯣ, ꯇꯥꯃꯣ, ꯋꯥꯔꯧꯕꯤꯔꯣꯏ꯫ ꯃꯤꯔꯥꯖ, ꯁꯔꯀꯥꯔ ꯊꯨꯒꯥꯏꯕ ꯑꯗꯨꯒ ꯁꯔꯀꯥꯔ ꯀꯟꯕꯁꯤ ꯑꯩꯗꯤ ꯑꯗꯨꯝ ꯌꯥꯎꯔ ꯂꯥꯛꯑꯦ꯫ ꯑꯣꯀꯦ꯫ ꯁꯔꯀꯥꯔ ꯊꯨꯒꯥꯏꯕꯒꯤ ꯊꯕꯛꯁꯦ ꯑꯩꯅ ꯂꯤꯗꯔ ꯑꯣꯏꯅ ꯂꯥꯛꯑꯦ꯫ ꯁꯕꯥꯁ꯫ ꯍꯥꯏꯗꯤ ꯑꯩꯈꯣꯏ, ꯑꯗꯨꯕꯨ ꯁꯦꯟꯇꯔ ꯍꯥꯏꯕꯁꯤꯅ, ꯁꯦꯟꯇꯔꯒꯤ ꯂꯤꯗꯔꯅ ꯁꯤꯟꯕ ꯄꯥꯝꯗ꯭ꯔꯕ, ꯑꯩꯈꯣꯏꯒꯤ MLAꯁꯤ 32 ꯂꯩꯔꯁꯨꯀꯣ, ꯑꯩꯈꯣꯏꯒꯤ 20ꯅ ꯌꯥꯗ꯭ꯔꯁꯨꯀꯣ, ꯑꯗꯨꯝ ꯁꯔꯀꯥꯔꯁꯤ ꯁꯨꯡꯁꯤꯟ ꯁꯤꯟꯗꯦꯕ꯫ ꯑꯣꯀꯦ꯫ ꯑꯗꯨ ꯁꯤꯟꯒꯦ ꯍꯥꯏꯔꯗꯤ ꯃꯉꯥ ꯈꯛꯇꯪ ꯍꯧꯗꯨꯅ ꯁꯤꯜꯂꯦ ꯑꯗꯣ꯫ ꯑꯣꯀꯦ꯫ ꯃꯁꯤꯃ ꯂꯩ꯫ ꯑꯗꯒꯤ ꯀꯥꯟꯅꯔꯣꯏꯅ, ꯍꯣꯏ, ꯑꯩꯅ ꯅꯍꯥꯟꯁꯨ ꯍꯥꯏꯕꯗꯣ, ꯃꯤꯑꯣꯏꯕ ꯑꯁꯤ ꯈꯥꯒꯦ ꯍꯥꯏꯕ ꯑꯃ, ꯊꯨꯝꯒꯦ ꯍꯥꯏꯕ ꯑꯃ, ꯑꯅꯤꯁꯤꯗ ꯑꯃ ꯑꯣꯏꯒꯗꯧꯅꯦꯕ꯫ ꯑꯣꯀꯦ꯫ ꯑꯗꯨꯒ ꯈꯥꯁꯨ ꯈꯥꯕ, ꯊꯨꯝꯁꯨ ꯊꯨꯝꯕ, ꯁꯨꯛꯇꯥꯅꯤꯒꯤ ꯇꯥꯏꯞꯇ ꯇꯧꯕ ꯃꯤꯗꯨꯗꯤ ꯁꯨꯡꯌꯥ ꯌꯥꯔꯣꯏ꯫ ꯑꯣꯀꯦ꯫ ꯑꯗꯨ ꯃꯤ ꯅꯠꯇꯦ꯫ ꯑꯗꯣ ꯑꯩꯈꯣꯏꯒꯤ ꯍꯧꯖꯤꯛꯀꯤ ꯆꯤꯐ ꯃꯤꯅꯤꯁꯇꯔꯅ ꯍꯥꯏꯕ ꯌꯥꯝꯅ ꯃꯃꯤꯡ ꯆꯠꯄ ꯃꯤꯝꯁ ꯑꯣꯏꯅ ꯂꯩꯈ꯭ꯔꯕ ꯍꯥꯏꯇꯥꯔꯦ, ꯑꯩꯈꯣꯏꯒꯤ ꯁꯤꯇꯤꯡ ꯑꯣꯟ ꯗ ꯐꯦꯟꯁ ꯍꯥꯏꯗꯅ, ꯃꯌꯥꯏꯗ ꯂꯦꯞꯄꯁꯦ, ꯑꯩꯒꯤ ꯃꯤ ꯑꯣꯏꯕ ꯑꯃ ꯅꯠꯇ꯭ꯔꯒ ꯑꯩꯒꯤ ꯌꯦꯛꯅꯕ ꯑꯣꯏꯕ ꯑꯃ, ꯃꯌꯥꯏꯗ ꯂꯦꯞꯄ ꯁꯤꯇꯤꯡ ꯑꯣꯟ ꯗ ꯐꯦꯟꯁꯁꯦ ꯌꯥꯗꯦ ꯍꯥꯏꯕ ꯑꯃ, ꯀꯩ ꯃꯣꯠ ꯄꯤꯕꯤꯅꯤꯡꯉꯤ ꯇꯥꯃꯣꯗꯣ? ꯑꯣꯅꯔꯦꯕꯜ CMꯁꯦ ꯑꯩꯈꯣꯏꯒ ꯑꯗꯨꯝ ꯇꯤꯟꯅꯔꯛꯄ, ꯑꯗꯨꯒ ꯑꯩꯈꯣꯏꯁꯤ ꯔꯟꯖꯤꯠ, ꯑꯩ, ꯃꯥ, ꯑꯗꯒꯤ ꯃꯤꯑꯣꯏ ꯈꯔ ꯂꯩꯔꯦ, ꯑꯩꯈꯣꯏꯁꯤ ꯑꯗꯨꯝ ꯄꯨꯜꯂꯛꯄꯅꯤ꯫ ꯇꯧꯁꯦ ꯍꯥꯏꯕꯗꯤ ꯑꯗꯨꯝ ꯇꯧꯕ, ꯆꯤꯡ ꯆꯠꯁꯤ, ꯑꯃ ꯆꯠꯁꯤ ꯍꯥꯏꯅ ꯇꯧꯕ꯫ ꯃꯥꯁꯨ ꯌꯥꯝ ꯁ꯭ꯇ꯭ꯔꯦꯠ ꯐꯣꯔꯋꯥꯔꯗꯅꯤ꯫ ꯃꯥ ꯍꯥꯏꯗꯤ ꯌꯥꯝ ꯆꯨꯝꯕ ꯑꯃ ꯂꯩꯌꯦꯕ꯫ ꯌꯦꯛꯅꯒꯦ ꯍꯥꯏꯔꯒꯅ ꯑꯩ ꯄꯨꯔꯥ ꯌꯦꯛꯅꯔꯣ, Don't come back again. ꯅꯠꯇ꯭ꯔꯒ ꯂꯥꯛꯀꯦꯔꯥ ꯄꯨꯟꯅ ꯂꯥꯛꯑꯣ, ꯑꯗꯨꯝ ꯇꯤꯟꯅꯔꯒ ꯊꯕꯛ ꯇꯧꯃꯤꯟꯅꯁꯦ ꯍꯥꯏꯕꯅꯦꯕ꯫ ꯑꯣꯀꯦ꯫ ꯍꯣꯏ, ꯌꯥꯝꯅ ꯐꯪꯕ ꯐꯪꯗꯕꯗꯨꯗꯤ ꯑꯩꯈꯣꯏꯒꯤ ꯂꯩꯖꯔꯤꯕ, ꯐꯪꯖꯔꯤꯕ ꯁꯔꯨꯛꯁꯤꯡ ꯃꯇꯨꯡ ꯏꯜꯂꯦꯀꯣ꯫ ꯑꯗꯣ ꯑꯩ ꯃꯟꯇ꯭ꯔꯤ ꯑꯣꯏꯕꯁꯤ ꯅꯨꯡꯉꯥꯏꯕꯅꯤꯅꯀꯣ, MLA ꯂꯣꯏꯅꯃꯛ ꯃꯟꯇ꯭ꯔꯤ ꯑꯣꯏꯕ ꯄꯥꯝꯃꯦꯕ꯫ ꯂꯥꯏꯕꯛ ꯊꯤꯕꯗꯕꯨ ꯑꯩꯈꯣꯏꯁꯦ ꯄꯥꯔꯁꯦꯟꯇꯦꯖꯇ ꯆꯠꯈꯤꯕꯗꯣ, ꯑꯣꯀꯦ꯫ ꯑꯗꯨꯅ ꯃꯟꯇ꯭ꯔꯤꯁꯦ ꯂꯣꯏ ꯑꯣꯏ ꯌꯥꯗꯕ꯫ ꯑꯣꯀꯦ꯫ ꯑꯗꯨ ꯈꯛꯇꯒꯤ ꯋꯥꯅꯤ꯫ ꯑꯗꯨꯕꯨ ꯑꯣꯅꯔꯦꯕꯜ CMꯗ ꯅꯠꯇ꯭ꯔꯒ ꯑꯩꯈꯣꯏ ꯁꯦꯟꯇ꯭ꯔꯦꯜ ꯂꯤꯗꯔꯁꯤꯡꯗ ꯍꯥꯏꯅꯤꯡꯕꯗꯤ, CMꯁꯦ ꯑꯗꯨꯝ ꯊꯝꯃꯒ ꯃꯥꯒ ꯈꯨꯠ ꯆꯥꯟꯅꯕ ꯀꯦꯕꯤꯅꯦꯠ ꯃꯤꯅꯤꯁꯇꯔ ꯑꯃꯅꯤ ꯊꯝꯃꯒ ꯑꯇꯩꯗꯤ ꯔꯣꯇꯦꯁꯟꯁꯤ ꯇꯧꯕꯤꯔꯒꯗꯤ ꯈꯤꯇꯪ ꯐꯒꯗ꯭ꯔꯅ ꯈꯜꯂꯤ꯫ ꯑꯩꯒꯤ ꯁꯖꯦꯁꯟꯅꯤꯀꯣ, ꯑꯩꯗꯤ BJP, Congress ꯑꯗꯨꯒꯤ ꯋꯥ ꯁꯨꯡꯅꯠ ꯅꯠꯇꯦ꯫ ꯑꯦꯖ ꯑꯦ ꯚꯣꯠ ꯂꯦꯞꯄꯨꯕ, ꯚꯣꯠ ꯀꯥꯔꯨꯕ, ꯃꯟꯇ꯭ꯔꯤ ꯑꯣꯏꯔꯨꯕ, ꯍꯧꯖꯤꯛꯅ ꯑꯣꯏꯗ꯭ꯔꯕ ꯀꯣ, ꯑꯃꯨꯛꯁꯨ ꯑꯣꯏꯔꯒꯦ ꯈꯟꯗꯤ ꯈꯜꯂꯤꯕ꯫ ꯑꯣꯀꯦ꯫ ꯑꯗꯨꯒꯤ ꯋꯥꯐꯝꯗꯨꯅ ꯑꯩꯅ ꯁꯨꯝ ꯉꯥꯡꯉꯤꯁꯦ꯫ ꯑꯗꯨꯒ ꯁꯨꯝ ꯂꯥꯏꯐ ꯍꯤꯁꯇ꯭ꯔꯤ ꯁꯨꯝ ꯂꯣꯏ ꯍꯥꯏꯅꯈ꯭ꯔꯦꯀꯣ꯫ ꯑꯩꯅ ꯈ꯭ꯋꯥꯏꯗꯒꯤ ꯁꯦꯇꯤꯁꯐꯦꯛꯇꯔꯤ ꯑꯣꯏꯕ ꯇꯥꯟꯖꯥ ꯑꯃ ꯌꯥꯎꯈꯤꯕ꯫ ꯍꯥꯏꯕꯤꯌꯨ, ꯇꯥꯃꯣ꯫ ꯀꯩꯅꯣ ꯍꯥꯏꯀꯥꯟꯗ, ꯑꯩꯅ ꯖꯔꯅꯦꯂꯤꯁ ꯑꯣꯏꯕ ꯃꯇꯝꯗ, ꯃꯗꯨ ꯄꯔꯁꯅꯦꯜ ꯑꯣꯏꯕ ꯌꯥꯏ, ꯄ꯭ꯔꯣꯐꯦꯁꯅꯦꯜ ꯑꯣꯏꯔꯝꯕ ꯌꯥꯏ, ꯑꯩꯁꯦ ꯂꯥꯜꯍꯧꯕꯅ ꯑꯩꯁꯦ ꯀꯥꯞꯄꯦꯕ꯫ ꯗ꯭ꯔꯥꯁꯇꯤꯛꯂꯤ꯫ ꯑꯩꯁꯦ ꯍꯥꯠꯇꯕ ꯌꯥꯗꯦꯕ ꯁꯤꯅꯤ ꯃꯣꯏꯅ ꯈꯜꯂꯤꯁꯦ꯫ ꯌꯨꯝꯗ ꯃꯈꯣꯏ ꯑꯅꯤꯅ ꯅꯣꯡꯃꯩꯅ ꯀꯥꯞꯄꯦ꯫ ꯑꯣꯀꯦ꯫ ꯑꯩꯉꯣꯟꯗ ꯅꯣꯡꯃꯩ ꯃꯔꯨ ꯇꯔꯨꯛ ꯇꯔꯦꯠ ꯄꯥꯜꯂꯦ꯫ On the way to hospital, ꯂꯝꯕꯤꯗ ꯑꯃꯨꯛ ꯀꯥꯞꯄꯅꯦꯕ꯫ ꯁꯤꯅ ꯇꯥꯛꯄꯗꯤ ꯑꯩꯁꯦ ꯍꯥꯠꯇ ꯌꯥꯗꯦ ꯁꯤꯅꯦ ꯃꯣꯏ ꯍꯥꯏꯔꯤꯁꯦ꯫ ꯑꯣꯀꯦ꯫ ꯑꯗꯣ ꯁꯤꯍꯧꯗ꯭ꯔꯦꯀꯣ꯫ ꯁꯤꯍꯧꯗꯗꯅ ꯑꯩꯁꯤ ꯐꯔꯀꯥꯟꯗ ꯑꯩ ꯃꯣꯏꯗ ꯅꯤꯔꯨꯕ ꯂꯩꯇꯦꯀꯣ꯫ ꯌꯦꯁ꯫ ꯃꯇꯝꯗꯨꯒꯤ ꯒꯚꯔꯟꯃꯦꯟꯠꯅ ꯑꯩꯒꯤ ꯁ꯭ꯀꯣꯔꯁꯦ ꯑꯗꯨꯝ ꯄꯤꯔ ꯂꯩꯔꯝꯃꯦ꯫ ꯑꯗꯨꯝ 7 MR ꯍꯥꯟꯅ ꯄꯤꯔꯝꯃꯦ꯫ ꯑꯩ ꯃꯤꯀꯞ ꯊꯣꯛꯂꯛꯄ ꯃꯇꯝꯗ ꯒ꯭ꯌꯥꯟ ꯇꯥꯔꯛꯄ ꯁꯤꯐꯥꯏ ꯑꯗꯨꯝ ꯂꯩꯔꯝꯃꯦꯕꯀꯣ꯫ ꯑꯗꯨ ꯁ꯭ꯇꯤꯜ ꯍꯧꯖꯤꯛꯁꯨ ꯂꯩꯔꯤꯕ꯫ ꯃꯁꯤꯗꯩꯁꯤꯗ ꯑꯩꯅ ꯈ꯭ꯋꯥꯏꯗꯒꯤ ꯅꯨꯡꯉꯥꯏꯕꯁꯦ, ꯑꯩꯅ ꯒ꯭ꯌꯥꯟ ꯇꯥꯔꯛꯄ ꯃꯇꯝꯗ ꯑꯩꯁꯤ ꯑꯃꯨꯛ ꯍꯟꯅ ꯇꯥꯏꯕꯪ ꯃꯤ ꯃꯌꯥꯝꯒ ꯄꯨꯜꯂꯀꯥꯟꯗ ꯊꯕꯛ ꯈꯔ ꯇꯧꯕ ꯉꯝꯃꯅꯤ ꯍꯥꯏꯗꯅ ꯈꯟꯕꯒꯤ ꯋꯥꯈꯜꯗꯣ, ꯃꯗꯨꯅ ꯑꯩ ꯈ꯭ꯋꯥꯏꯗꯒꯤ ꯅꯨꯡꯉꯥꯏꯕꯅꯦꯕ꯫ ꯅꯨꯡꯉꯥꯏꯕꯗꯤ ꯃꯌꯥꯝ, ꯚꯣꯠ ꯀꯥꯕꯒꯤ ꯅꯨꯡꯉꯥꯏꯕꯁꯨ ꯂꯩ, ꯑꯃꯁꯨ ꯂꯣꯏ ꯂꯩꯀꯣ꯫ ꯁꯤ ꯂꯣꯏꯅꯃꯛ ꯂꯩ꯫ ꯈ꯭ꯋꯥꯏꯗꯒꯤ ꯅꯨꯡꯉꯥꯏꯕꯁꯦ ꯑꯗꯨꯅꯦꯕ꯫ ꯑꯗꯣ ꯁꯦꯀꯦꯟꯗ ꯑꯃꯨꯛ ꯅꯨꯡꯉꯥꯏꯕꯁꯤꯅ, ꯑꯩꯉꯣꯟꯗ ꯀꯥꯞꯄꯤꯕ ꯅꯍꯥꯔꯣꯟꯁꯤꯡꯗꯣ, ꯃꯗꯨꯅ ꯃꯈꯣꯏ ꯃꯈꯣꯏꯒꯤ ꯃꯤꯁꯤꯡꯁꯤ ꯂꯥꯛꯑꯀꯥꯟꯗ ꯃꯣꯏ ꯃꯔꯛꯇ ꯃꯤꯁꯦ ꯐꯥꯔꯦꯀꯣ꯫ ꯐꯥꯔꯀꯥꯟꯗ ꯑꯩꯉꯣꯟꯗ ꯊꯥꯗꯣꯛꯄꯤꯌꯨ ꯂꯥꯛꯑꯦꯕ꯫ ꯑꯣ, ꯆꯞ ꯃꯥꯟꯅꯅ ꯉꯁꯥꯏ ꯅꯣꯡꯃꯩ ꯀꯥꯞꯈꯤꯕ ꯀꯥꯡꯕꯨꯁꯦ? ꯀꯥꯞꯄꯤꯕ ꯀꯥꯡꯕꯨꯗꯨꯅꯤꯀꯣ꯫ ꯉꯁꯤ ꯇꯥꯔꯦ ꯂꯣꯏ ꯈꯪꯒꯅꯤ, ꯑꯁꯤꯕꯁꯨ ꯌꯥꯎꯔꯝꯒꯅꯤꯀꯣ ꯍꯧꯖꯤꯛꯁꯦ꯫ ꯑꯗꯣ ꯑꯍꯤꯡꯕꯁꯨ ꯌꯥꯎꯔꯝꯒꯅꯤ, ꯑꯇꯣꯞꯄꯁꯨ ꯌꯥꯎꯔꯝꯒꯅꯤ ꯀꯣ꯫ ꯑꯗꯨꯅ ꯃꯣꯏ ꯇꯥꯔꯒꯗꯤꯀꯣ, ꯑꯩꯉꯣꯟꯗ ꯑꯩ ꯌꯦꯡꯅꯕ ꯂꯩꯇꯦꯀꯣ꯫ ꯑꯗꯨ ꯑꯩꯒꯤ ꯄ꯭ꯔꯣꯐꯦꯁꯅꯦꯜꯂꯤ ꯑꯣꯏꯅ ꯇꯧꯔꯝꯕꯁꯨ ꯌꯥꯏ꯫ ꯑꯗꯨ ꯑꯩ ꯀꯩꯝꯇ ꯋꯥꯔꯧꯗꯦ꯫ ꯂꯥꯏꯕꯛꯅ ꯇꯝꯕꯅꯤ꯫ ꯑꯗꯨꯅ ꯏꯁꯣꯔꯅ ꯑꯩ ꯄ꯭ꯔꯖꯥꯒꯤ ꯁꯦꯕꯥ ꯇꯧꯅ ꯑꯩ ꯐꯪꯉꯦ꯫ ꯑꯗꯨꯒ ꯑꯩ ꯁꯦꯀꯦꯟꯗ ꯈ꯭ꯋꯥꯏ ꯅꯨꯡꯉꯥꯏꯕꯁꯦ ꯑꯗꯨꯅꯤ ꯑꯩꯅ꯫ ꯃꯣꯏ ꯑꯩꯕꯨ ꯍꯥꯠꯀꯦ ꯈꯜꯂꯝꯕ, ꯍꯥꯠꯄꯗꯤ ꯉꯝꯍꯧꯗ꯭ꯔꯕ, ꯃꯗꯨꯒꯤ ꯃꯇꯨꯡꯗ ꯀꯅꯥꯝꯇꯅ ꯃꯣꯏꯁꯦ ꯊꯥꯗꯣꯛꯄ ꯉꯝꯗ꯭ꯔꯦꯕꯀꯣ꯫ ꯑꯦꯅꯤꯕꯣꯗꯤ, ꯃꯣꯏꯁꯤ ꯇ꯭ꯔꯦꯁ ꯑꯥꯎꯠ ꯇꯧ ꯉꯝꯗ꯭ꯔꯦ꯫ ꯃꯣꯏ ꯑꯆꯧ ꯑꯆꯧꯕ ꯉꯥꯛꯇꯅꯤꯀꯣ꯫ ꯑꯗꯨ ꯑꯩꯅ ꯌꯥꯝ ꯂꯥꯏꯅ ꯃꯣꯏꯁꯦ ꯃꯇꯦꯡ ꯄꯥꯡꯈꯤ, ꯇꯥꯃꯣ꯫ ꯃꯇꯦꯡ ꯄꯥꯡꯉꯒ ꯊꯥꯗꯣꯛꯈꯤꯕꯀꯣ꯫ ꯑꯗ ꯑꯩꯅ ꯁꯦꯇꯤꯁꯐꯥꯏ ꯑꯣꯏꯕꯗꯣ꯫ ꯑꯣ, ꯇꯥꯃꯣ꯫ Amazing. That's a beautiful thing. ꯑꯗꯨꯅꯤ꯫ ꯑꯗꯨ ꯃꯟꯇ꯭ꯔꯤ ꯑꯣꯏꯔꯛꯄ ꯈꯣꯠꯂꯛꯄꯗꯨꯗꯤ ꯚꯣꯠ ꯀꯥꯔꯗꯤ ꯇꯥꯟꯖꯥ ꯆꯥꯔꯗꯤ ꯃꯟꯇ꯭ꯔꯤ ꯑꯣꯏ, ꯆꯥꯗ꯭ꯔꯒ ꯑꯗꯨꯝ ꯇꯣꯛꯏ꯫ ꯇꯥꯃꯣ, ꯅꯠꯇ꯭ꯔꯥ? ꯆꯞ ꯃꯥꯟꯅꯩꯕ꯫ ꯇꯥꯃꯣꯅ ꯉꯥꯡꯕꯁꯤ ꯌꯥꯝꯅ ꯗꯤꯄ꯭ꯂꯣꯃꯦꯇꯤꯛ ꯑꯣꯏꯗꯕ, ꯑꯗꯨꯒ ꯌꯥꯝꯅ ꯗꯣꯡ ꯗꯣꯡ ꯍꯦꯛꯇ ꯉꯥꯡꯕ, ꯌꯥꯝ ꯄꯣꯂꯤꯇꯤꯀꯦꯜ ꯀꯦꯔꯦꯛꯇꯔ ꯑꯃꯒꯗꯤ ꯌꯥꯝꯅ ꯏꯆꯥ ꯆꯥꯟꯅꯗꯕ ꯑꯣꯏꯅ ꯇꯥꯃꯣꯗ ꯎꯏ꯫ ꯑꯗꯨꯒ ꯇꯥꯃꯣꯗꯒꯤ ꯑꯩꯅ ꯈꯪꯖꯅꯤꯡꯕ ꯑꯃꯈꯛ ꯂꯩ꯫ ꯑꯩꯈꯣꯏ I am not a politician, I am a social worker. Social worker. Amazing. ꯇꯥꯃꯣ, ꯑꯩꯈꯣꯏꯅ ꯎꯕ, ꯇꯥꯃꯣ, ꯄꯣꯠ ꯑꯃꯈꯛ ꯇꯥꯃꯣꯗꯒꯤ ꯄꯨꯟꯁꯤꯗꯗꯤ ꯍꯛꯊꯦꯡꯅꯅ ꯊꯦꯡꯅꯈꯤꯕ ꯊꯧꯗꯣꯛ ꯑꯃ ꯑꯣꯏꯗꯣꯏꯅꯤ꯫ ꯍꯧꯖꯤꯛꯁꯨ ꯑꯩꯈꯣꯏꯅ ꯉꯥꯎꯖꯔꯤꯁꯦ, ꯑꯩꯈꯣꯏ ꯃꯃꯥ ꯄ꯭ꯔꯃꯣꯗꯤꯅꯤꯁꯨ ꯌꯥꯎꯔꯤꯀꯣ꯫ ꯑꯗꯩ ꯁꯣꯝꯗ ꯏꯌꯥꯝꯕ ꯁꯨꯔꯦꯁꯁꯨ ꯂꯩ꯫ ꯀꯦꯝꯁꯦ, ꯇꯥꯃꯣ, ꯀꯦꯝ ꯑꯣꯏꯅ ꯁꯔꯀꯥꯔ ꯁꯦꯝꯅꯕ ꯍꯣꯠꯅꯕ ꯒ꯭ꯔꯨꯞꯄꯨ ꯑꯣꯏꯔꯣ, ꯁꯔꯀꯥꯔ ꯁꯦꯝꯃꯤꯕꯕꯨ ꯑꯣꯏꯔꯣ, ꯇꯥꯃꯣ, MLA minister ꯃꯌꯥꯝꯁꯤꯒꯤ ꯃꯔꯛꯇ ꯑꯩꯈꯣꯏ ꯀꯦꯝ ꯀꯦꯝ ꯑꯅ ꯈꯥꯏꯗꯣꯛꯄꯁꯦ, ꯇꯥꯃꯣ, ꯀꯦꯝ ꯑꯃꯗꯒꯤ ꯀꯦꯝ ꯑꯃꯗ ꯊꯣꯛ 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 ꯆꯣꯡꯕꯁꯦ, ꯁꯤꯒꯤꯁꯤ ꯇꯥꯃꯣ ꯀꯃꯥꯏꯅ ꯇꯧꯕꯅꯣ? ꯃꯁꯤꯒꯤꯁꯦ ꯑꯩꯈꯣꯏ ꯃꯁꯤꯒꯤ ꯀꯦꯝꯁꯤꯗ ꯂꯩꯔꯦ ꯍꯥꯏꯕꯁꯦ ꯍꯦꯛꯇ ꯅꯣꯡꯉꯥꯜꯂꯒ ꯀꯦꯝ ꯑꯇꯣꯞꯄ ꯑꯃꯗꯁꯨ ꯍꯦꯛꯇ ꯌꯥꯎꯔꯝꯕꯁꯦ ꯍꯦꯛꯇ ꯊꯦꯡꯅꯩꯌꯦꯕ ꯇꯥꯃꯣ꯫ ꯃꯁꯤꯒꯤꯁꯤ ꯃꯁꯤꯗꯤ ꯀꯔꯤ ꯍꯥꯏꯒꯅꯤ? ꯀꯦꯝ ꯑꯅꯤꯒꯤ ꯂꯤꯗꯔ ꯑꯃ ꯂꯣꯏ ꯂꯩꯒꯅꯤ꯫ ꯃꯣꯏꯒꯤ ꯁꯄꯣꯔꯇꯔ ꯂꯩꯒꯅꯤ꯫ ꯃꯗꯩꯗ ꯆꯪꯉꯤꯕ ꯃꯤꯗꯨꯁꯨ ꯃꯥꯒꯤ ꯑꯦꯗꯚꯥꯟꯇꯦꯖ ꯀꯣ, ꯀꯥꯟꯅꯕ, ꯀꯥꯟꯅꯗꯕ, ꯑꯩꯅ ꯁꯣꯝ ꯆꯪꯉ ꯀꯔꯤ ꯀꯥꯟꯅꯕ ꯍꯥꯏꯕꯁꯤ ꯃꯥ ꯀꯨꯞꯅ ꯍꯣꯠꯂꯦ꯫ ꯑꯣꯀꯦ꯫ ꯁꯦꯀꯦꯟꯂꯤ, ꯉꯁꯥꯏꯒꯤ ꯑꯁꯣꯝ ꯀꯦꯟꯗ꯭ꯔ ꯂꯩꯕ ꯃꯤꯁꯦ ꯁꯣꯝꯗ ꯆꯤꯡꯅꯕ ꯍꯣꯠꯅꯕꯗ ꯀꯔꯤ ꯗꯔꯀꯥꯔ ꯑꯣꯏ, ꯃꯌꯥꯝ ꯂꯣꯏ ꯈꯪꯅꯔꯦ꯫ ꯌꯦꯁ꯫ ꯃꯣꯅꯤꯇꯔꯤꯂꯤ ꯑꯣꯏꯕ ꯌꯥꯏ, ꯅꯠꯇ꯭ꯔꯒ ꯑꯣꯐꯔ ꯑꯣꯏꯕ ꯌꯥꯏ꯫ ꯑꯗꯨꯝꯕ ꯃꯌꯥꯝ ꯑꯃ, ꯃꯥꯏ ꯈꯨꯗꯣꯡꯆꯥꯗꯕ ꯃꯌꯥꯝ ꯑꯃ꯫ ꯑꯣꯀꯦ꯫ ꯀꯣ, ꯃꯥꯗꯤ MLA ꯍꯥꯏꯕꯁꯤꯗꯤ ꯃꯥꯒꯤ MLA ꯐꯟꯗꯨꯒ ꯃꯥꯏ ꯇꯣꯂꯣꯞꯇꯩ ꯐꯪꯗꯦꯕ꯫ ꯌꯦꯁ꯫ ꯑꯗꯨꯒ ꯔꯨꯂꯤꯡꯗ ꯑꯣꯏꯔꯒꯅ ꯃꯟꯇ꯭ꯔꯤꯒ CMꯒ ꯆꯥꯟꯅꯔꯒ ꯃꯥꯒꯤ ꯊꯕꯛ ꯏꯪꯈꯥꯡ ꯈꯔ ꯐꯪꯕ, ꯊꯕꯛ ꯏꯪꯈꯥꯡ ꯈꯔ ꯍꯥꯞꯄ, ꯑꯗꯨꯅ ꯑꯩꯈꯣꯏꯒꯤ ꯁꯝꯍꯥꯎ ꯃꯦꯟꯈꯠꯄꯗꯤ ꯉꯝꯃꯤ꯫ ꯑꯗꯨꯕꯨ ꯑꯣꯄꯣꯖꯤꯁꯟꯗ ꯂꯩꯕ MLAꯁꯤꯡꯁꯤꯗꯤ ꯑꯣꯟꯊꯣꯛꯅ ꯋꯥꯈ꯭ꯔꯕꯖꯥꯠꯅꯤ꯫ ꯃꯔꯝꯗꯤ MLAꯁꯤꯡꯅ ꯐꯪꯉꯤꯕ ꯇꯣꯂꯣꯞꯁꯤꯅ ꯊꯣꯡꯖꯨ ꯀꯦꯟꯗ꯭ꯔꯒꯤ ꯅꯠꯇ꯭ꯔꯒ ꯑꯦꯅꯤ ꯀꯦꯟꯗ꯭ꯔꯒꯤ ꯄ꯭ꯔꯖꯥꯁꯤꯡꯅ ꯄꯥꯝꯃꯤꯕ ꯑꯄꯥꯝꯕꯁꯤꯡꯗꯣ ꯁꯦꯇꯤꯁꯐꯥꯏ ꯑꯣꯏꯕ ꯉꯝꯗꯦꯕ꯫ ꯑꯣꯀꯦ꯫ ꯑꯗꯨꯅ MLA, ꯑꯗ ꯃꯟꯇ꯭ꯔꯤ ꯀꯔꯞꯇꯦꯠ ꯑꯣꯏꯔꯦ ꯍꯥꯏꯔꯤꯁꯦ, ꯃꯁꯤ ꯕꯥꯏ ꯀꯝꯄꯜꯁꯟ꯫ ꯕꯥꯏ ꯀꯝꯄꯜꯁꯟꯅꯤ꯫ ꯑꯩꯈꯣꯏ ꯄ꯭ꯔꯖꯥꯅ ꯑꯣꯏꯍꯟꯕꯅꯦꯕ꯫ ꯄ꯭ꯔꯖꯥꯅ ꯑꯣꯏꯍꯟꯕꯅꯤ꯫ ꯑꯗꯨꯕꯨ ꯇꯥꯃꯣꯅ ꯚꯣꯠꯁꯨ ꯑꯃꯨꯛ ꯀꯥꯅꯕ ꯍꯣꯠꯅꯒꯗꯧꯔꯤ ꯍꯥꯏꯔꯤꯕꯅꯤꯅ ꯄ꯭ꯔꯖꯥꯗ ꯆꯩꯕꯁꯦ, ꯇꯥꯃꯣ ꯈꯤꯇꯪ ꯆꯦꯛꯁꯤꯟꯅ꯫ ꯑꯩꯗꯤ ꯆꯩꯕ ꯅꯠꯇꯦ꯫ ꯑꯩꯈꯣꯏꯒꯤ ꯚꯣꯠ ꯈꯟꯕꯗ ꯂꯤꯗꯔ ꯀꯣ, ꯑꯐꯕ ꯈꯜꯂꯨ ꯍꯥꯏꯕꯅꯤ꯫ ꯑꯐꯕ ꯈꯜꯂꯨ꯫ ꯇꯥꯃꯣ, ꯑꯗꯣ ꯑꯩꯗꯒꯤ ꯑꯃꯒ ꯅꯨꯡꯉꯥꯏꯕ ꯑꯃ ꯂꯩꯔꯤ꯫ ꯌꯦꯁ, ꯍꯥꯏꯕꯤꯌꯨ꯫ ꯊꯣꯡꯖꯨ ꯀꯦꯟꯗ꯭ꯔꯗ ꯕꯤꯖꯣꯏ ꯀꯣꯏꯖꯝꯁꯤ ꯑꯅꯤꯔꯛ ꯀꯥꯔꯦ꯫ ꯑꯗꯨꯗ ꯃꯥꯁꯤ ꯀꯩꯅꯣ ꯇꯧꯗ꯭ꯔꯦꯅ ꯚꯣꯠ ꯀꯥꯍꯟꯗꯕꯅꯦꯕ꯫ ꯑꯣꯀꯦ꯫ ꯀꯣ, ꯑꯗꯩ ꯀꯥꯍꯟꯗꯅꯕ ꯑꯩꯈꯣꯏꯒꯤ ꯂꯤꯗꯔ ꯃꯔꯛꯇꯁꯨ ꯌꯥꯎꯔꯤꯕꯅꯤ꯫ ꯑꯣꯀꯦ꯫ ꯕꯤꯖꯣꯏ ꯀꯣꯏꯖꯝ ꯀꯥꯔꯗꯤ ꯃꯊꯪꯗꯗꯤ ꯁꯣꯏꯗꯅ ꯃꯁꯤ ꯂꯥꯟ ꯇꯧꯔꯅꯤ꯫ ꯑꯗ ꯃꯁꯤ ꯀꯥꯗꯅꯕ ꯇꯧꯔꯁꯦ ꯍꯥꯏꯗꯅ ꯇꯧꯕ ꯑꯩ ꯈꯨꯗꯝ ꯌꯥꯝ ꯂꯩ꯫ ꯑꯣꯀꯦ꯫ ꯑꯣꯟ ꯗ ꯗꯦ ꯑꯩꯅ ꯎꯅꯕ ꯅꯨꯃꯤꯠꯇꯨꯗ ꯃꯥꯅ ꯋꯥꯍꯩ ꯑꯃꯈꯛ ꯍꯥꯏꯔꯦꯀꯣ꯫ ꯃꯗꯩꯗ ꯑꯩꯅ ꯈꯜꯂꯦꯕ, ꯅꯪꯁꯤ ꯉꯥꯏꯍꯥꯛ ꯑꯩꯕꯨ ꯀꯥꯗꯅꯕ ꯍꯣꯠꯅꯕ ꯌꯥꯎꯔꯦ, ꯑꯗꯨ ꯀꯩꯁꯨ ꯀꯥꯏꯗꯦ꯫ ꯅꯪꯒꯤ ꯄꯣꯂꯤꯇꯤꯀꯦꯜꯂꯤꯅꯤ, ꯑꯗꯨ ꯐꯤꯖꯤꯀꯦꯜꯂꯤ ꯍꯥꯠꯄꯗꯤ ꯅꯠꯇꯦ ꯈꯜꯂꯦ꯫ ꯑꯗꯩꯗ ꯑꯩꯈꯣꯏ ꯊꯣꯡꯖꯨ ꯀꯦꯟꯗ꯭ꯔꯒꯤ ꯄ꯭ꯔꯖꯥ ꯈꯔ ꯂꯩ, ꯑꯩꯒꯤ ꯋꯥꯀꯔ ꯑꯣꯏꯔꯝꯕ꯫ ꯑꯗꯨꯒ ꯋꯥꯀꯔꯁꯤꯡꯁꯤꯅ ꯈꯜꯂꯨꯕꯅꯤ, ꯕꯤꯖꯣꯏꯗꯩ ꯇꯣꯛꯑꯒ ꯑꯦꯛꯁꯁꯤ ꯀꯥꯍꯜꯂꯒꯗꯤ ꯃꯣꯏ ꯈꯨꯗꯣꯡꯆꯥꯕ ꯌꯥꯝ ꯐꯪꯒꯅꯤ ꯈꯜꯂꯨꯕ꯫ ꯍꯧꯖꯤꯛꯇꯤ ꯈꯨꯗꯣꯡꯆꯥꯕꯗꯤ ꯂꯥꯏꯔꯅ ꯃꯥꯒꯤ ꯃꯥꯒꯤ ꯍꯤꯡꯒꯣꯜꯗꯨ ꯕꯟꯙꯥꯟ ꯊꯝꯕ ꯇꯤꯀꯥ ꯇꯧꯕ ꯌꯥꯎꯔꯤ꯫ ꯑꯣꯀꯦ꯫ ꯊꯥꯗꯣꯛꯄ ꯉꯝꯗꯕ꯫ ꯑꯣꯀꯦ, ꯇꯥꯃꯣ꯫ ꯑꯗ ꯃꯣꯏꯁꯤꯅ ꯑꯩꯉꯣꯟꯗ ꯔꯤꯇꯔꯟ ꯇꯧꯕ ꯈꯔ ꯌꯥꯎꯔꯤꯀꯣ꯫ ꯑꯩꯅ ꯅꯨꯡꯉꯥꯏꯕꯗꯨꯒꯤ ꯋꯥꯅꯤꯗ꯫ ꯑꯣꯀꯦ꯫ ꯉꯁꯥꯏꯒꯤꯗꯨ ꯆꯞ ꯃꯥꯟꯅꯅ꯫ ꯉꯁꯥꯏ ꯆꯞ ꯃꯥꯟꯅꯅ꯫ ꯉꯁꯥꯏ ꯆꯞ ꯃꯥꯟꯅꯅ꯫ ꯑꯗꯣ ꯑꯗꯨ ꯍꯟꯗꯛ ꯃꯥꯏ ꯑꯄꯥꯝꯕꯅꯤ, ꯀꯩꯝ ꯈꯟꯗꯦ꯫ ꯑꯣꯀꯦ, ꯇꯥꯃꯣ꯫ ꯑꯩꯈꯣꯏ ꯃꯌꯥꯝ, ꯑꯩꯈꯣꯏ ꯇꯥꯃꯣ ꯕꯤꯖꯣꯏꯁꯦ ꯏꯁꯩ ꯌꯥꯝ ꯁꯛꯏ ꯍꯥꯏꯗꯅ ꯃꯌꯥꯝ ꯂꯣꯏꯅꯃꯛ ꯍꯥꯏꯔꯦ꯫ ꯑꯩꯅꯁꯨ ꯇꯥꯔꯦ꯫ ꯇꯥꯃꯣ, ꯏꯁꯩꯁꯤ ꯑꯃ ꯁꯛꯀꯗ꯭ꯔꯥ, ꯑꯅꯤ ꯁꯛꯀꯗ꯭ꯔꯥ, ꯇꯥꯃꯣ? ꯀꯔꯝ ꯀꯔꯝꯕ ꯏꯁꯩ ꯁꯛꯄꯤꯒꯅꯤ? ꯏꯁꯩꯁꯦ ꯍꯧꯖꯤꯛꯀꯤ ꯏꯔꯥꯡꯁꯤꯒ ꯑꯗꯒꯤ ꯇꯧꯊꯣꯔꯛꯏꯕ ꯁꯤꯒꯗꯤ ꯀꯌꯥꯗꯤ ꯆꯥꯟꯅꯗꯦ꯫ ꯑꯗꯨ ꯃꯌꯥꯝꯅ ꯁꯛꯄꯅꯤꯅ ꯑꯩꯁꯨ ꯈꯔ ꯈꯔꯗꯤ ꯉꯪꯉꯤ, ꯑꯗꯨꯕꯨ ꯏꯁꯩ ꯍꯩꯕꯗꯤ ꯅꯠꯇꯦ꯫ ꯑꯣꯀꯦ, ꯇꯥꯃꯣ꯫ ꯑꯩ, ꯔꯟꯖꯤꯠ, ꯑꯗꯒꯤ ꯑꯩꯈꯣꯏ ꯏꯁꯩ ꯈꯔ ꯁꯛꯀꯜꯂꯤ꯫ ꯑꯩꯈꯣꯏꯅꯤꯁꯤ ꯏꯁꯩ ꯁꯛꯄꯒꯤ ꯑꯩꯈꯣꯏ ꯇꯥꯃꯣ ꯏꯕꯣꯕꯤꯅ ꯊꯤ ꯊꯤꯖꯩ꯫ ꯑꯣꯀꯦ꯫ ꯍꯦꯛ ꯉꯁꯤ ꯅꯨꯡꯗꯥꯡ ꯁꯥꯕ, ꯅꯣꯡꯉꯥꯜꯂꯒ ꯃꯤꯇꯤꯡ ꯀꯧꯔ ꯑꯗꯨꯝ ꯆꯩꯔꯦ ꯑꯗꯨꯝ꯫ ꯃꯟꯇ꯭ꯔꯤ, MLAꯅ ꯍꯦꯛꯇ ꯏꯁꯩ ꯁꯛꯏ ꯀꯩꯒꯤꯅꯣ ꯀꯥꯏꯅ ꯇꯧꯕꯗꯨꯅꯤꯗ꯫ ꯑꯩꯈꯣꯏ ꯁꯨꯝ ꯅꯨꯡꯉꯥꯏꯖꯕꯗꯨꯅꯤ꯫ ꯉꯁꯤꯗꯤ ꯍꯥꯏꯔꯣꯏ, ꯉꯁꯤꯒꯤꯗꯤ ꯌꯨꯝꯒꯤ ꯅꯨꯄꯤꯅ ꯍꯥꯏꯗꯧ ꯃꯥꯜꯂꯦ꯫ ꯅꯣꯏ ꯄ꯭ꯔꯦꯁꯀꯤ ꯀꯩꯅꯣꯅꯦ ꯆꯠꯈ꯭ꯔꯒ ꯏꯁꯩ ꯁꯛ ꯂꯥꯛꯑꯦꯅꯀꯣ꯫ ꯍꯣꯏ, ꯍꯣꯏ꯫ ꯇꯥꯔꯝꯕꯁꯨ ꯌꯥꯎꯗꯣꯏꯅꯤ ꯍꯧꯖꯤꯛꯁꯦ꯫ ꯍꯣꯏ, ꯇꯥꯃꯣ꯫ ꯑꯗꯨꯕꯨ ꯏꯁꯩ ꯁꯛꯄꯁꯦ ꯑꯩꯒꯤ ꯀꯦꯄꯦꯕꯤꯂꯤꯇꯤ, ꯑꯩꯒꯤ ꯍꯩꯅꯖꯕꯤ, ꯑꯗꯨ ꯑꯩꯒꯤ ꯄꯥꯝꯖꯕꯗꯨ ꯐꯣꯡꯗꯣꯛꯄꯅꯦ ꯂꯣꯏꯀꯣ꯫ ꯌꯦꯁ, ꯌꯥꯝ ꯇꯥꯃꯣ꯫ ꯂꯥꯏꯅ ꯃꯤꯒꯤ ꯅꯨꯄꯤ ꯑꯉꯥꯡꯒꯤ ꯃꯐꯤ ꯃꯔꯣꯟ ꯃꯨꯜꯂꯨꯕ ꯅꯠꯇꯦꯗꯅ꯫ ꯌꯦꯁ, ꯌꯦꯁ꯫ ꯑꯗꯨ ꯏꯁꯩꯁꯤ ꯁꯨꯝ ꯁꯛ ꯀꯩꯁꯨ ꯀꯥꯏꯗꯦ ꯌꯥꯝ ꯈꯜꯂꯦ꯫ ꯌꯥꯝ ꯑꯐꯕ ꯊꯕꯛꯅꯦꯗ ꯏꯁꯩꯁꯦ꯫ ꯌꯦꯁ, ꯆꯨꯝꯃꯦ ꯇꯥꯃꯣ꯫ ꯑꯁꯦꯡꯕꯅꯤ꯫ ꯂꯥꯛꯏꯕ ꯃꯌꯥꯝꯗꯨꯒ ꯇꯥꯔꯤꯕ ꯃꯌꯥꯝꯁꯤꯡꯁꯤ ꯏꯟꯇꯔꯇꯦꯟꯃꯦꯟ ꯉꯥꯏꯍꯥꯛ ꯇꯧꯃꯤꯟꯅꯕꯒꯤ ꯋꯥꯗꯅꯦꯕ꯫ ꯃꯥꯅꯦ, ꯃꯥꯅꯦ꯫ ꯑꯗ ꯁꯤꯃꯛꯅ ꯑꯩ ꯏꯁꯩ ꯁꯛꯀ ꯆꯥꯅꯤ ꯍꯥꯏꯕ ꯂꯩꯇꯦꯕ꯫ ꯃꯥꯅꯦ꯫ ꯅꯠꯇ꯭ꯔꯥ? ꯉꯥꯏꯍꯥꯛꯀꯤ ꯅꯨꯡꯉꯥꯏꯕꯗꯨꯅꯤ꯫ ꯑꯗꯨꯅ ꯃꯤ ꯑꯃꯗ ꯑꯋꯥꯕ ꯄꯤꯔꯨꯕꯁꯨ ꯅꯠꯇꯦ꯫ ꯃꯌꯥꯝ ꯋꯥꯔꯧꯕꯤꯕ ꯌꯥꯗꯦ꯫ ꯏꯁꯩꯁꯦ ꯇꯥꯕꯤꯌꯨ꯫ ꯑꯗꯨꯒ ꯑꯩꯗꯤ ꯑꯗꯨꯝ ꯈꯔ ꯈꯔ ꯑꯗꯨꯝ ꯇꯣꯏꯅ ꯇꯣꯏꯅ ꯃꯁꯤ ꯀꯗꯥꯏꯗꯅꯣ ꯍꯦꯛ ꯊꯥꯔꯛꯑꯦꯅ ꯑꯩꯁꯦ ꯌꯨꯝꯗ ꯍꯦꯛ ꯅꯨꯄꯤꯅ ꯍꯦꯛ ꯏꯁꯧ ꯍꯦꯛ ꯂꯥꯡꯉꯦ꯫ ꯑꯁꯤ ꯃꯨꯠꯊꯠꯄ ꯌꯥꯗ꯭ꯔꯅ? ꯑꯩꯅꯁꯨ ꯃꯨꯠꯊꯠꯂꯣ ꯍꯥꯏꯕ, ꯍꯦꯛꯇ ꯊꯥꯔꯛꯄ꯫ ꯑꯗ ꯑꯩꯗꯤ ꯀꯤꯅ ꯇꯥꯗ꯭ꯔꯦꯕ꯫ ꯑꯣꯀꯦ꯫ ꯏꯁꯥꯅ ꯁꯛꯄꯁꯦ ꯏꯁꯥ ꯁꯨꯡꯇꯥ ꯇꯥꯅꯤꯡꯗꯦꯕ ꯑꯩꯗꯤ꯫ ꯑꯣꯀꯦ, ꯇꯥꯃꯣ꯫ ꯃꯤ ꯁꯛꯄ ꯇꯥꯅꯤꯡꯕ ꯋꯥꯅꯤ꯫ ꯑꯣꯀꯦ, ꯃꯌꯥꯝ ꯄꯨꯟꯅ ꯇꯥꯃꯤꯟꯅꯔꯁꯦ꯫ ꯇꯥꯃꯣ ꯕꯤꯖꯣꯏꯒꯤꯗꯃꯛꯇ ꯑꯍꯧꯕ ꯈꯨꯕꯥꯛ ꯑꯃ꯫ ꯁꯛꯀꯗꯧꯔꯤꯕ ꯏꯁꯩꯁꯤ ꯑꯩꯈꯣꯏꯒꯤ ꯑꯌꯩꯕ ꯑꯈꯣꯡꯕꯁꯤ ꯈꯪꯅꯕꯁꯨ ꯌꯥꯎꯏ, ꯈꯪꯅꯗꯕꯁꯨ ꯌꯥꯎꯏ꯫ ꯅꯪꯅ ꯅꯪꯅ ꯊꯣꯛꯄ ꯂꯩꯌꯨ, ꯑꯗꯣ ꯑꯩꯅ ꯌꯣꯛꯄ ꯑꯗꯨꯝ ꯁꯛꯆꯜꯂ ꯂꯣꯏꯔꯦ꯫ ꯑꯗ ꯑꯩꯈꯣꯏꯁꯤ ꯍꯤꯟꯗꯨꯁꯇꯥꯟ ꯁꯪꯒꯤꯠ ꯅꯠꯇꯕꯅꯤꯅ ꯑꯩ ꯂꯦꯞꯄ ꯁꯛꯆꯒꯦ, ꯌꯥꯏꯀꯣ? ꯐꯝꯃ ꯁꯛꯄꯁꯤ ꯅꯨꯡꯉꯥꯏꯇꯦꯕꯀꯣ꯫ ꯄ꯭ꯔꯖꯥꯁꯤꯡꯗ, ꯑꯩꯈꯣꯏ ꯑꯇꯥꯕꯁꯤꯡꯗ ꯀꯩꯅꯣ ꯃꯥꯜꯂꯦꯕ꯫ ꯑꯗꯨꯅ ꯍꯤꯟꯗꯨꯁꯇꯥꯟ ꯁꯪꯒꯤꯠ ꯑꯣꯏꯔꯒꯗꯤ ꯍꯥꯔꯃꯣꯅꯤꯌꯝ ꯇꯧꯔꯒ ꯁꯛꯄ ꯌꯥꯕ꯫ ꯑꯗꯨ ꯑꯩ ꯂꯦꯞꯄ ꯁꯛꯆꯒꯦ꯫ ꯑꯗꯨꯅ ꯅꯨꯡꯉꯥꯏꯕ ꯅꯨꯡꯉꯥꯏꯇꯕ ꯑꯗꯨꯝ ꯇꯥꯕꯤꯌꯨ꯫ ꯅꯣꯏꯅ ꯀꯔꯝꯕ ꯁꯛꯎꯒꯦ? ꯀꯔꯝꯕ ꯁꯛꯎꯒꯦ ꯍꯥꯏꯁꯤꯅꯤ꯫ ꯌꯦꯡꯖꯔ꯫ ꯃꯁꯤꯒꯤ ꯏꯁꯩꯁꯦ ꯅꯍꯥꯔꯣꯜꯁꯤꯡ ꯃꯇꯝ ꯆꯥꯔꯤꯉꯩꯗ ꯅꯣꯏꯅ ꯐꯣꯡꯗꯣꯛꯅꯤꯡꯕ ꯐꯣꯡꯗꯣꯛꯍꯧꯀꯣ꯫ ꯍꯅꯨꯔꯀꯥꯟꯗ ꯐꯣꯡꯗꯣꯛ ꯌꯥꯗꯕꯅꯤ, ꯑꯔꯦꯝꯕ ꯇꯥꯗꯣꯏꯅꯤ꯫ ꯊꯦꯡꯅꯔꯒ ꯄꯦꯟꯖꯩ ꯊꯃꯣꯏꯅ, ꯐꯣꯡꯉꯝꯗ꯭ꯔꯕꯁꯨ ꯋꯥꯍꯩꯅ꯫ ꯃꯤꯠꯀ ꯃꯤꯠꯀ ꯆꯥꯟꯅꯕ ꯊꯃꯣꯏ ꯃꯥꯅ ꯄꯥꯝꯖꯔꯤ, ꯃꯤꯠꯀ ꯃꯤꯠꯀ ꯆꯥꯟꯅꯕ ꯊꯃꯣꯏ ꯃꯥꯅ ꯄꯥꯝꯖꯔꯤ, ꯌꯦꯡꯖꯔꯒ ꯄꯦꯟꯖꯩ ꯊꯃꯣꯏꯅ, ꯐꯣꯡꯉꯝꯗ꯭ꯔꯕꯁꯨ ꯋꯥꯍꯩꯅ꯫ ꯃꯤꯠꯀ ꯃꯤꯠꯀ ꯆꯥꯟꯅꯕ ꯊꯃꯣꯏ ꯃꯥꯅ ꯄꯥꯝꯖꯔꯤ, ꯃꯤꯠꯀ ꯃꯤꯠꯀ ꯆꯥꯟꯅꯕ ꯊꯃꯣꯏ ꯃꯥꯅ ꯄꯥꯝꯖꯔꯤ, ꯌꯦꯡꯖꯔꯒ ꯄꯦꯟꯖꯩ ꯊꯃꯣꯏꯅ꯫ ꯅꯣꯡꯃ ꯐꯣꯡꯗꯣꯛꯀꯦ ꯈꯟꯖꯕ ꯑꯩꯒꯤ ꯊꯃꯣꯏꯗ ꯂꯩꯖꯕ, ꯅꯣꯡꯃ ꯐꯣꯡꯗꯣꯛꯀꯦ ꯈꯟꯖꯕ ꯑꯩꯒꯤ ꯊꯃꯣꯏꯗ ꯂꯩꯖꯕ, ꯍꯥꯏꯉꯝꯗꯅ ꯍꯟꯖꯕ ꯑꯩꯅ, ꯍꯥꯏꯉꯝꯗꯅ ꯍꯟꯖꯕ ꯑꯩꯅ꯫ ꯈꯪꯂꯤꯔꯣꯏ ꯁꯤꯒꯤ ꯃꯍꯥꯛꯀꯤ, ꯈꯪꯂꯤꯔꯣꯏ ꯁꯤꯒꯤ ꯃꯍꯥꯛꯀꯤ꯫ ꯌꯦꯡꯖꯔꯒ ꯄꯦꯟꯖꯩ ꯊꯃꯣꯏꯅ, ꯐꯣꯡꯉꯝꯗ꯭ꯔꯕꯁꯨ ꯋꯥꯍꯩꯅ꯫ ꯃꯤꯠꯀ ꯃꯤꯠꯀ ꯆꯥꯟꯅꯕ ꯊꯃꯣꯏ ꯃꯥꯅ ꯄꯥꯝꯖꯔꯤ, ꯃꯤꯠꯀ ꯃꯤꯠꯀ ꯆꯥꯟꯅꯕ ꯊꯃꯣꯏ ꯃꯥꯅ ꯄꯥꯝꯖꯔꯤ, ꯌꯦꯡꯖꯔꯒ ꯄꯦꯟꯖꯩ ꯊꯃꯣꯏꯅ꯫ ꯉꯝꯗ꯭ꯔꯕ ꯑꯩꯒꯤ ꯋꯥꯈꯜꯅꯤ, ꯑꯔꯦꯝꯕ ꯑꯩꯒꯤ ꯋꯥꯈꯜꯅꯤ, ꯀꯥꯟꯅꯗ꯭ꯔꯕ ꯑꯩꯒꯤ ꯋꯥꯈꯜꯅꯤ, ꯑꯔꯦꯝꯕ ꯑꯩꯒꯤ ꯑꯥꯁꯥꯅꯤ, ꯐꯪꯂꯔꯣꯏ ꯍꯟꯗꯛ ꯃꯄꯣꯛꯀꯤ, ꯐꯪꯂꯔꯣꯏ ꯍꯟꯗꯛ ꯃꯄꯣꯛꯀꯤ, ꯅꯤꯡꯖꯕ ꯑꯥꯁꯥ ꯀꯥꯏꯔꯅꯤ, ꯅꯤꯡꯖꯕ ꯑꯥꯁꯥ ꯀꯥꯏꯔꯅꯤ꯫ ꯌꯦꯡꯖꯔꯒ ꯄꯦꯟꯖꯩ ꯊꯃꯣꯏꯅ, ꯐꯣꯡꯉꯝꯗ꯭ꯔꯕꯁꯨ ꯋꯥꯍꯩꯅ, ꯃꯤꯠꯀ ꯃꯤꯠꯀ ꯆꯥꯟꯅꯕ ꯊꯃꯣꯏ ꯃꯥꯅ ꯄꯥꯝꯖꯔꯤ, ꯃꯤꯠꯀ ꯃꯤꯠꯀ ꯆꯥꯟꯅꯕ ꯊꯃꯣꯏ ꯃꯥꯅ ꯄꯥꯝꯖꯔꯤ, ꯌꯦꯡꯖꯔꯒ ꯄꯦꯟꯖꯩ ꯊꯃꯣꯏꯅ, ꯌꯦꯡꯖꯔꯒ ꯄꯦꯟꯖꯩ ꯊꯃꯣꯏꯅ꯫ Thank you, thank you. Thank you so much, ꯇꯥꯃꯣ꯫ ꯑꯩ ꯉꯁꯤꯒꯤ ꯏꯚꯦꯟꯠꯁꯦ ꯌꯥꯝ ꯏꯚꯦꯟꯠꯐꯨꯜ ꯑꯣꯏ꯫ ꯑꯩꯈꯣꯏ ꯉꯁꯥꯏ ꯀꯂꯥꯀꯥꯔꯁꯦ ꯂꯣꯏꯈ꯭ꯔꯦꯅ ꯈꯟꯕꯅꯦ, ꯑꯗꯨꯕꯨ ꯀꯂꯥꯀꯥꯔ ꯑꯃ ꯍꯧꯖꯤꯛ ꯌꯥꯝ ꯂꯦꯡꯗꯅ ꯂꯩꯕꯤꯔꯝꯕꯁꯦ ꯑꯩꯈꯣꯏ ꯌꯥꯝ ꯅꯨꯡꯉꯥꯏ꯫ ꯑꯩꯈꯣꯏ ꯏꯃꯥꯒꯤꯁꯨ ꯌꯥꯝ ꯅꯨꯡꯉꯥꯏꯈꯤꯀꯣ꯫ ꯑꯃꯇꯪ ꯄꯤꯖꯒꯦ, ꯃꯗꯨꯗꯤ ꯑꯩꯍꯥꯛꯀꯤ ꯅꯨꯡꯁꯤꯖꯔꯕ ꯊꯣꯡꯖꯨ ꯀꯦꯟꯗ꯭ꯔꯒꯤ ꯄ꯭ꯔꯖꯥꯁꯤꯡ ꯑꯃꯁꯨꯡ ꯃꯅꯤꯄꯨꯔꯗ ꯂꯩꯔꯤꯕ ꯄ꯭ꯔꯖꯥ ꯏꯆꯤꯜ ꯏꯅꯥꯎ ꯈꯨꯗꯤꯡꯃꯛꯇ ꯃꯃꯥꯡ ꯆꯍꯤꯗꯒꯤ ꯉꯁꯤ ꯐꯥꯎꯕꯗ ꯆꯠꯊꯔꯛꯂꯤꯕ ꯑꯁꯤꯒꯨꯝꯕ ꯃꯤꯌꯥꯝꯅ ꯄꯥꯝꯅꯗ꯭ꯔꯕ, ꯄ꯭ꯔꯖꯥ ꯃꯌꯥꯝꯅ ꯄꯥꯝꯅꯗ꯭ꯔꯕ ꯑꯁꯤꯒꯨꯝꯕ ꯏꯔꯥꯡꯁꯤꯡ ꯑꯁꯤ ꯂꯣꯏꯁꯤꯟꯈꯤꯗꯨꯅ ꯑꯃꯟꯕ ꯐꯤꯔꯩ ꯑꯁꯤ ꯆꯦꯠꯅ ꯊꯝꯖꯤꯟꯈ꯭ꯔꯀꯥꯟꯗ ꯑꯅꯧꯕ ꯆꯍꯤ ꯑꯃ ꯂꯥꯛꯄꯗ ꯑꯩꯈꯣꯏ ꯄꯨꯝꯅꯃꯛ ꯌꯥꯏꯐ ꯅꯨꯡꯉꯥꯏꯅ ꯀꯅꯥꯅꯁꯨ ꯈꯠꯅ ꯆꯩꯅꯕ ꯌꯥꯎꯗꯅ ꯏꯪꯅ ꯍꯤꯡꯅꯕ ꯑꯗꯨꯝꯕ ꯂꯩꯕꯥꯛ ꯑꯃ ꯑꯣꯏꯍꯟꯁꯤ ꯍꯥꯏꯗꯅ ꯋꯥꯐꯝꯁꯤ ꯊꯝꯖꯔꯒ ꯃꯌꯥꯝ ꯄꯨꯝꯅꯃꯛ ꯅꯨꯡꯉꯥꯏꯕꯤꯌꯨ꯫ Thank you. Thank you very much, thank you very much, ꯇꯥꯃꯣ꯫ Thank you, thank you so much.